ꯍꯥꯂꯦꯂꯨꯌꯥ, ꯍꯥꯂꯦꯂꯨꯌꯥ, ꯏꯄꯥ ꯏꯁ꯭ꯋꯔ, ꯅꯪꯕꯨ ꯊꯥꯒꯠꯆꯔꯤ ꯄ꯭ꯔꯚꯨ꯫ ꯏꯄꯥ ꯏꯕꯨꯡꯉꯣ, ꯅꯍꯥꯛꯀꯤ ꯅꯨꯡꯁꯤ ꯊꯧꯗꯥꯡꯅ ꯅꯆꯥꯅ ꯑꯩꯈꯣꯏꯁꯤ ꯄ꯭ꯔꯚꯨ ꯀꯌꯥꯒꯤ ꯃꯇꯤꯛ ꯅꯨꯡꯁꯤꯕꯤ ꯍꯥꯏꯕꯁꯤ ꯈꯜꯂꯨꯕꯗ ꯑꯃꯨꯛꯀꯁꯨ ꯊꯥꯒꯠꯆꯔꯤ ꯏꯄꯥ ꯏꯁ꯭ꯋꯔ꯫ ꯈ꯭ꯋꯥꯏꯗꯒꯤ ꯋꯥꯡꯃꯗ ꯊꯥꯒꯠꯆꯔꯤ ꯄ꯭ꯔꯚꯨ꯫ ꯃꯥꯡꯒꯗꯕ ꯊꯋꯥꯏꯁꯤꯡ ꯀꯟꯅꯕꯒꯤꯗꯃꯛꯇ ꯏꯄꯥ, ꯅꯍꯥꯛꯅ ꯑꯩꯈꯣꯏ ꯄꯥꯁꯇꯔ ꯑꯁꯤꯗ ꯔꯤꯚꯥꯏꯚꯦꯜ ꯊꯣꯛꯍꯟꯕꯤꯔꯦ ꯄ꯭ꯔꯚꯨ꯫ ꯅꯪꯕꯨ ꯊꯥꯒꯠꯆꯔꯤ ꯏꯄꯥ꯫ ꯍꯔꯥꯎꯕ ꯐꯣꯡꯗꯣꯛꯆꯔꯤ ꯄ꯭ꯔꯚꯨ ꯏꯁ꯭ꯋꯔ꯫ ꯏꯄꯥ ꯏꯕꯨꯡꯉꯣ, ꯅꯪꯒꯤ ꯅꯐꯝꯗ ꯑꯩꯈꯣꯏꯅ ꯄ꯭ꯔꯥꯔꯊꯅꯥ ꯇꯧꯗꯨꯅ ꯅꯍꯥꯛꯀꯤ ꯊꯋꯥꯏ ꯑꯁꯦꯡꯕ ꯑꯗꯨ ꯑꯩꯈꯣꯏꯅ ꯏꯇꯠ ꯇꯠꯇꯅ ꯂꯩꯃꯤꯟꯅꯕ ꯄꯥꯝꯃꯤ, ꯑꯗꯨꯕꯨ ꯂꯩꯕ ꯐꯪꯗꯦ ꯄ꯭ꯔꯚꯨ꯫ ꯄꯥꯞ ꯆꯦꯜꯂꯕ ꯑꯩꯈꯣꯏꯅꯤ ꯏꯄꯥ ꯏꯁ꯭ꯋꯔ꯫ ꯅꯍꯧꯅꯅ ꯑꯩꯈꯣꯏ ꯑꯕꯨ ꯑꯁꯤꯗ ꯃꯐꯝ ꯑꯁꯤꯗ ꯏꯄꯥ ꯄꯥꯁꯇꯔꯒꯤ ꯏꯆꯤꯜ ꯏꯅꯥꯎꯁꯤꯡ ꯈꯨꯗꯤꯡꯃꯛ ꯑꯁꯤ ꯄꯨꯕꯤꯔꯛꯇꯨꯅ ꯏꯄꯥ ꯏꯁ꯭ꯋꯔ, ꯅꯪꯒꯤ ꯅꯨꯡꯁꯤꯔꯕ ꯋꯥꯍꯩꯁꯤꯡ ꯅꯍꯧꯅꯅ ꯇꯥꯕ ꯐꯪꯍꯟꯕꯤꯕꯒꯤꯗꯃꯛꯇ ꯍꯔꯥꯎꯕ ꯐꯣꯡꯗꯣꯛꯆꯔꯤ ꯏꯄꯥ ꯏꯁ꯭ꯋꯔ꯫ ꯏꯄꯥ ꯏꯕꯨꯡꯉꯣ, ꯅꯨꯡꯁꯤꯕ ꯄ꯭ꯔꯚꯨ ꯖꯤꯁꯨ, ꯅꯪꯒꯤ ꯅꯨꯡꯁꯤꯕꯁꯤ ꯑꯉꯛꯄꯅꯤ ꯏꯄꯥ꯫ ꯊꯥꯒꯠꯄꯗ ꯑꯔꯣꯏꯕ ꯅꯥꯏꯗꯦ ꯏꯄꯥ ꯏꯕꯨꯡꯉꯣ꯫ ꯀꯩꯒꯤꯅꯣ ꯄ꯭ꯔꯚꯨ ꯏꯁ꯭ꯋꯔ, ꯅꯪꯒꯤ ꯊꯕꯛ ꯑꯁꯤ ꯃꯄꯨꯡ ꯐꯥꯅ ꯇꯧꯕ ꯉꯝꯅꯅꯕꯒꯤꯗꯃꯛꯇꯁꯨ ꯍꯣꯠꯅꯕ ꯃꯇꯝꯗ ꯑꯊꯦꯝꯕ ꯀꯌꯥꯅ ꯑꯩꯈꯣꯏꯒꯤ ꯈꯣꯡ ꯏꯈꯨꯠ ꯏꯃꯥ ꯏꯕꯦꯟ ꯌꯣꯝꯁꯤꯜꯂꯤ ꯄ꯭ꯔꯚꯨ꯫ ꯑꯗꯨꯕꯨ ꯏꯄꯥ ꯏꯁ꯭ꯋꯔ, ꯅꯪꯅꯗꯤ ꯊꯧꯅꯥ ꯐꯅ ꯊꯋꯥꯏꯗ ꯄꯥꯡꯒꯜ ꯍꯥꯞꯄꯤꯗꯨꯅ ꯆꯤꯡꯕꯤꯕꯒꯤꯗꯃꯛ ꯍꯔꯥꯎꯕ ꯐꯣꯡꯗꯣꯛꯆꯕꯅꯤ ꯏꯄꯥ ꯏꯁ꯭ꯋꯔ꯫ ꯏꯄꯥ ꯏꯕꯨꯡꯉꯣ, ꯃꯥꯡꯒꯗꯕ ꯅꯍꯥꯛꯀꯤ ꯅꯆꯥꯁꯤꯡꯒꯤ ꯊꯋꯥꯏ ꯀꯟꯈꯠꯍꯟꯕꯤꯌꯨ ꯄ꯭ꯔꯚꯨ꯫ ꯅꯧꯅ ꯇꯦꯛꯈꯠꯍꯟꯕꯤꯌꯨ ꯏꯄꯥ ꯏꯁ꯭ꯋꯔ꯫ ꯑꯩꯈꯣꯏꯒꯤ ꯁ꯭ꯄꯤꯀꯔꯁꯨ ꯄ꯭ꯔꯚꯨ ꯅꯪꯅ ꯁꯤꯖꯤꯟꯅꯕꯤꯗꯨꯅ ꯏꯄꯥ, ꯑꯩꯈꯣꯏꯗ ꯊꯋꯥꯏꯗ ꯑꯗꯨꯛꯀꯤ ꯃꯇꯤꯛ ꯇꯦꯛꯈꯠꯍꯟꯕꯒꯤꯗꯃꯛ ꯍꯔꯥꯎꯕ ꯐꯣꯡꯗꯣꯛꯆꯕꯅꯤ ꯏꯄꯥ ꯏꯁ꯭ꯋꯔ꯫ ꯏꯄꯥ ꯏꯕꯨꯡꯉꯣ, ꯑꯩꯈꯣꯏꯒꯤ ꯔꯤꯚꯥꯏꯚꯦꯜ ꯑꯁꯤ ꯄ꯭ꯔꯚꯨ ꯅꯪꯒꯤ ꯕꯣꯔꯅꯤ ꯈꯜꯂꯨꯕꯗ ꯍꯔꯥꯎꯕ ꯐꯣꯡꯗꯣꯛꯆꯩ ꯏꯄꯥ꯫ ꯏꯄꯥ ꯏꯕꯨꯡꯉꯣꯒꯤ ꯆꯥꯎꯔꯕ ꯕꯣꯔꯅꯤ ꯄ꯭ꯔꯚꯨ꯫ ꯑꯩꯈꯣꯏꯅ ꯑꯅꯥꯕ ꯀꯌꯥ, ꯀꯣꯔꯣꯅꯥꯅ ꯑꯩꯈꯣꯏꯕꯨ ꯑꯃꯒ ꯑꯃꯒ ꯎꯅꯕ ꯐꯪꯒꯗ꯭ꯔꯥ ꯐꯪꯂꯣꯏꯗ꯭ꯔꯥ ꯍꯥꯏꯕ ꯐꯥꯎꯕ ꯂꯥꯡꯇꯛꯅꯔꯨꯔꯦ ꯄ꯭ꯔꯚꯨ ꯏꯁ꯭ꯋꯔ꯫ ꯑꯗꯨꯕꯨ ꯑꯃꯨꯛ ꯅꯧꯅ ꯅꯍꯥꯛꯅ ꯂꯣꯏꯅꯕꯤꯗꯨꯅ ꯏꯄꯥ ꯏꯕꯨꯡꯉꯣ ꯑꯩꯈꯣꯏ ꯑꯃꯨꯛ ꯎꯅꯕ ꯐꯪꯍꯟꯕꯤꯕ ꯉꯁꯤ ꯄ꯭ꯔꯚꯨ ꯅꯪꯒꯤ ꯕꯣꯔꯅꯤ ꯈꯟꯕꯗ ꯍꯔꯥꯎꯕ ꯐꯣꯡꯗꯣꯛꯆꯔꯤ ꯄ꯭ꯔꯚꯨ꯫ ꯏꯄꯥ ꯏꯕꯨꯡꯉꯣ, ꯍꯧꯖꯤꯛꯀꯤ ꯃꯇꯝ ꯑꯁꯤ ꯅꯉꯣꯟꯗ ꯀꯠꯊꯣꯛꯆꯔꯤ ꯄ꯭ꯔꯚꯨ꯫ ꯅꯪꯒꯤ ꯊꯋꯥꯏꯅ ꯂꯩꯔꯤꯕ ꯏꯆꯤꯜ ꯏꯅꯥꯎ ꯑꯩꯈꯣꯏ ꯈꯨꯗꯤꯡꯃꯛꯁꯤ ꯆꯞ ꯃꯥꯟꯅꯅ ꯅꯨꯡꯁꯤꯕꯤꯗꯨꯅ ꯊꯋꯥꯏꯒꯤ ꯕꯣꯔ ꯄꯤꯕꯤꯌꯨꯅꯦ ꯏꯄꯥ꯫ ꯏꯄꯥ ꯏꯕꯨꯡꯉꯣ, ꯍꯧꯖꯤꯛꯁꯨ ꯑꯩꯈꯣꯏꯅ ꯄ꯭ꯔꯚꯨ ꯃꯊꯪ ꯃꯊꯪ ꯅꯪꯒꯤ ꯑꯐꯕ ꯋꯥꯄꯥꯎ ꯑꯩꯈꯣꯏꯅ ꯇꯥꯔꯛꯏ ꯄ꯭ꯔꯚꯨ꯫ ꯑꯩꯈꯣꯏꯅ ꯇꯧꯔꯣꯏꯗꯕꯁꯤꯡ, ꯑꯩꯈꯣꯏꯅ ꯇꯧꯒꯗꯕꯁꯤꯡ ꯏꯄꯥ ꯑꯩꯈꯣꯏꯗ ꯇꯥꯍꯜꯂꯦ ꯄ꯭ꯔꯚꯨ꯫ ꯅꯪꯕꯨ ꯊꯥꯒꯠꯆꯕꯅꯤ ꯏꯄꯥ ꯏꯁꯣꯔ꯫ ꯑꯩꯈꯣꯏꯅ ꯇꯧꯈꯤꯕ ꯃꯇꯝꯗ ꯏꯄꯥ ꯐꯠꯇꯕ ꯀꯌꯥ ꯂꯩꯈ꯭ꯔꯕꯁꯨ ꯄ꯭ꯔꯚꯨ ꯅꯪꯅ ꯀꯣꯛꯄꯤꯔꯦ ꯍꯥꯏꯔꯒ ꯏꯄꯥ ꯏꯕꯨꯡꯉꯣ, ꯂꯥꯛꯀꯗꯕ ꯃꯇꯝꯗ ꯍꯧꯖꯤꯛ ꯄꯤꯒꯗꯕ ꯅꯍꯥꯛꯀꯤ ꯑꯐꯕ ꯋꯥꯄꯥꯎ ꯑꯁꯤꯅ ꯏꯄꯥ ꯑꯩꯈꯣꯏ ꯅꯧꯅ ꯇꯦꯛꯈꯠꯍꯟꯗꯨꯅ ꯑꯅꯧꯕ ꯄꯨꯟꯁꯤ ꯊꯧꯔꯥꯡꯒ ꯂꯣꯏꯅꯅ ꯅꯪꯒꯤ ꯅꯤꯡꯊꯧ ꯂꯩꯕꯥꯛ ꯆꯥꯎꯈꯠꯍꯟꯅꯕ ꯊꯧꯔꯥꯡ ꯄꯤꯖꯕꯅꯤ ꯄ꯭ꯔꯚꯨ꯫ ꯏꯄꯥ ꯏꯕꯨꯡꯉꯣ, ꯁ꯭ꯄꯤꯀꯔ ꯅꯪꯅ ꯁꯤꯖꯤꯟꯅꯕꯤꯌꯨ꯫ ꯇꯥꯖꯒꯗꯧꯔꯤꯕ ꯑꯩꯈꯣꯏ ꯈꯨꯗꯤꯡꯃꯛꯇ ꯊꯋꯥꯏꯒꯤ ꯆꯤꯟꯖꯥꯛ ꯑꯣꯏꯖꯗꯨꯅ ꯄ꯭ꯔꯚꯨ ꯅꯍꯥꯛꯀꯤ ꯅꯤꯡꯊꯧ ꯂꯩꯕꯥꯛꯀꯤꯗꯃꯛꯇ ꯊꯧꯅꯥ ꯄꯥꯡꯒꯜ ꯊꯧꯅ ꯂꯥꯟ ꯐꯤꯖꯦꯠ ꯁꯦꯠꯆꯒꯦ ꯄ꯭ꯔꯚꯨ ꯏꯁꯣꯔ꯫ ꯏꯄꯥ ꯏꯕꯨꯡꯉꯣ, ꯅꯪꯅ ꯁꯤꯖꯤꯟꯅꯕꯤꯌꯨ ꯍꯥꯏꯗꯨꯅ ꯄꯨꯝꯅꯃꯛ ꯑꯁꯤ ꯄꯥꯞꯇꯒꯤ ꯀꯟꯕꯤꯌꯨ ꯄ꯭ꯔꯚꯨ ꯖꯤꯁꯨ ꯈ꯭ꯔꯤꯁꯇꯒꯤ ꯃꯤꯡ ꯁꯣꯟꯗꯨꯅ ꯅꯤꯖꯕꯅꯤ꯫ ꯍꯥꯂꯦꯂꯨꯌꯥ, ꯑꯥꯃꯦꯟ꯫ ꯍꯥꯂꯦꯂꯨꯌꯥ, ꯑꯥꯃꯦꯟ꯫ ꯑꯥꯃꯦꯟ꯫ ꯍꯋꯥꯅ ꯊꯦꯡꯊꯕꯒꯤ ꯇꯥꯏꯕꯪ ꯑꯁꯤꯗ ꯑꯊꯦꯡꯕ ꯊꯥꯒꯠꯆꯔꯤ꯫ ꯄꯥꯁꯇꯣꯔꯦꯠ ꯈ꯭ꯔꯤꯁꯇꯥꯟ ꯅꯍꯥꯔꯨꯞꯀꯤ ꯏꯁꯩ ꯀꯥꯡꯂꯨꯞꯁꯤꯡ, ꯏꯁꯣꯔꯅ ꯕꯣꯔ ꯃꯔꯥꯡ ꯀꯥꯏꯅ ꯄꯤꯅꯕꯤꯕ ꯑꯣꯏꯁꯅꯨ꯫ ꯍꯌꯦꯡ ꯅꯨꯃꯤꯗꯥꯡ ꯑꯩꯈꯣꯏꯒꯤ ꯑꯔꯣꯏꯕ ꯃꯇꯝꯗꯁꯨ ꯏꯁꯣꯔ ꯊꯥꯒꯠꯄ ꯀꯥꯡꯂꯨꯞ ꯏꯁꯩ ꯑꯃꯒ ꯈꯨꯗꯣꯜ ꯇꯝꯕꯤꯔꯅꯕ ꯅꯤꯡꯁꯤꯡꯖꯁꯤ꯫ ꯏꯁꯩ ꯌꯥꯝꯅ ꯐꯖꯩ, ꯄꯨꯛꯅꯤꯡ ꯊꯧꯒꯠꯂꯤ꯫ ꯑꯗꯨꯒ ꯑꯩꯈꯣꯏ ꯍꯟꯗꯛꯀꯤ ꯔꯤꯚꯥꯏꯚꯦꯜ ꯃꯤꯇꯤꯡ ꯑꯁꯤꯗ ꯄꯥꯁꯇꯣꯔꯦꯠ ꯁꯤꯡꯂꯨꯞ ꯅꯨꯄꯤꯒꯤꯁꯨ ꯆꯥꯎꯔꯕ ꯈꯨꯗꯣꯜ ꯂꯩ꯫ ꯃꯈꯣꯏꯅꯁꯨ ꯑꯃ ꯇꯧꯁꯤ ꯍꯥꯏꯅ ꯄꯥꯁ ꯇꯧꯕꯅꯤ, ꯋꯥꯔꯦꯞ ꯂꯧꯈꯤꯕꯅꯤ꯫ ꯑꯗꯨ ꯄꯥꯁꯇꯣꯔꯦꯠꯅ ꯇꯧꯒꯅꯤ ꯍꯥꯏꯕꯗꯨꯗ ꯄꯨꯟꯁꯤꯜꯂꯁꯤ ꯍꯥꯏꯗꯨꯅ ꯄꯨꯟꯁꯤꯟꯈꯤꯕꯅꯤ꯫ ꯁꯦꯟ ꯊꯨꯝꯁꯨ ꯃꯈꯣꯏꯅ ꯌꯥꯝꯅ ꯑꯩꯈꯣꯏ ꯊꯥꯖꯕꯒꯤ ꯋꯥꯡꯃꯗ ꯌꯥꯝꯅ ꯄꯨꯊꯣꯛꯄꯤꯕꯅꯤ꯫ ꯑꯗꯨꯅ ꯍꯌꯦꯡ ꯑꯌꯨꯛꯀꯤ ꯏꯁꯣꯔ ꯈꯨꯔꯨꯝꯕ ꯊꯧꯔꯝ ꯑꯔꯣꯏꯕ ꯅꯨꯃꯤꯠ, ꯄ꯭ꯔꯚꯨꯒꯤ ꯅꯨꯃꯤꯠꯁꯨ ꯑꯣꯏꯕꯁꯤꯗ ꯑꯌꯨꯛꯀꯤ ꯃꯇꯝꯗ ꯄꯥꯁꯇꯣꯔꯦꯠ ꯁꯤꯡꯂꯨꯞ ꯅꯨꯄꯤꯒꯤ ꯏꯁꯩ ꯀꯥꯡꯂꯨꯞꯅ ꯃꯈꯣꯏꯅ ꯈ꯭ꯋꯥꯏꯗꯒꯤ ꯄꯥꯝꯖꯕ ꯏꯁꯣꯔ ꯊꯥꯒꯠꯄ ꯏꯁꯩ ꯑꯃ ꯈꯨꯗꯣꯜ ꯇꯝꯕꯤꯅꯅꯕ ꯔꯤꯀ꯭ꯋꯦꯁ ꯇꯧꯁꯤ, ꯊꯧꯔꯥꯡ ꯇꯧꯕꯤꯁꯅꯨ꯫ ꯑꯗꯨꯒ ꯅꯨꯡꯊꯤꯜꯒꯤ ꯃꯇꯝꯗ ꯏꯁꯣꯔ ꯈꯨꯔꯨꯝꯕ ꯃꯇꯝ ꯂꯩ, ꯃꯗꯨꯗ ꯑꯩꯈꯣꯏꯒꯤ ꯏꯚꯥꯟꯖꯦꯂꯤꯁ ꯁꯦꯅꯤꯌꯔ ꯑꯦꯝ ꯔꯥꯖꯦꯟ, ꯄꯥꯁꯇꯣꯔꯦꯠꯀꯤ ꯃꯤꯇꯤꯡ ꯇ꯭ꯔꯦꯖꯔꯔ, ꯃꯍꯥꯛꯅ ꯅꯥꯏꯇꯣꯝ ꯏꯁꯩ ꯑꯃ ꯈꯨꯗꯣꯜ ꯇꯝꯕꯤꯅꯅꯕ ꯑꯁꯥ ꯇꯧꯁꯤ꯫ ꯉꯁꯤ ꯅꯨꯃꯤꯗꯥꯡꯒꯤ ꯑꯩꯈꯣꯏꯒꯤ ꯍꯤꯔꯝꯗꯨ ꯑꯩꯈꯣꯏ ꯇꯥꯃꯤꯟꯅꯈ꯭ꯔꯦ꯫ "ꯑꯩꯗꯤ ꯄ꯭ꯔꯚꯨꯒꯤ ꯈꯣꯡꯗ ꯊꯥꯎ ꯇꯩꯕꯤꯔꯤ" ꯍꯥꯏꯕꯅꯤ꯫ ꯍꯥꯏꯔꯤꯕ ꯄꯥꯎꯈꯨꯝꯁꯤ ꯃꯔꯤꯌꯥꯝꯅ ꯃꯥꯒꯤ ꯃꯆꯤꯟꯅ ꯈꯨꯝꯈꯤꯕ ꯅꯠꯇꯦ, ꯋꯥꯍꯩꯅ ꯐꯣꯡꯗꯣꯛꯈꯤꯕ ꯅꯠꯇꯦ, ꯑꯗꯨꯕꯨ ꯃꯥꯒꯤ ꯊꯕꯛꯅ ꯌꯥꯝꯅ ꯃꯌꯦꯛ ꯁꯦꯡꯅ ꯐꯣꯡꯗꯣꯛꯈꯤꯕ, ꯊꯕꯛꯅ ꯄꯥꯎꯈꯨꯝ ꯄꯤꯈꯤꯕꯅꯤ, ꯏꯆꯤꯟ ꯏꯅꯥꯎꯁꯥ꯫ ꯍꯧꯖꯤꯛꯀꯤ ꯃꯇꯝꯗ ꯑꯩꯈꯣꯏ ꯑꯌꯥꯝꯕꯅ ꯈꯪꯅꯔꯤꯕ, ꯃꯤꯅ ꯍꯥꯏꯅꯔꯤꯕ ꯑꯃꯗꯤ ꯆꯤꯟꯅ ꯍꯥꯏꯕꯁꯤꯗꯤ ꯊꯥꯖꯕ ꯌꯥꯗꯕꯁꯨ ꯃꯌꯥꯝ ꯂꯩ꯫ ꯊꯃꯣꯏꯅꯨꯡꯗ ꯑꯃ, ꯆꯤꯟꯗ ꯑꯃ, ꯆꯤꯟꯒ ꯈꯨꯠꯀ ꯃꯥꯟꯅꯗꯕꯁꯨ ꯃꯌꯥꯝ ꯑꯃ ꯂꯩꯔꯤꯕꯅꯤ꯫ ꯃꯔꯝ ꯑꯗꯨꯅ ꯊꯕꯛꯅ ꯎꯠꯄ ꯍꯥꯏꯕꯁꯤ ꯌꯥꯝꯅ ꯃꯌꯦꯛ ꯁꯦꯡꯉꯤ꯫ ꯃꯔꯤꯌꯥꯝ ꯌꯥꯝꯅ ꯇꯝꯖꯅꯤꯡꯉꯥꯏꯅꯤ꯫ ꯅꯨꯃꯤꯠ ꯈꯨꯗꯤꯡ, ꯄꯨꯡꯖꯥ ꯈꯨꯗꯤꯡ ꯏꯁꯣꯔꯅ ꯍꯪꯕꯤꯔꯤꯕ, "ꯅꯍꯥꯛ ꯀꯗꯥꯏꯗ ꯂꯩ?" ꯍꯥꯏꯕꯒꯤ ꯄꯥꯎꯈꯨꯝ ꯑꯗꯨ ꯃꯍꯥꯛꯅ, "ꯄ꯭ꯔꯚꯨ, ꯑꯩꯗꯤ ꯑꯩꯒꯤ ꯄ꯭ꯔꯚꯨ ꯌꯤꯁꯨꯒꯤ ꯈꯣꯡꯗ ꯊꯥꯎ ꯇꯩꯕꯤꯔꯤꯅꯦ" ꯍꯥꯏꯅ ꯃꯥꯅ ꯊꯃꯣꯏ ꯁꯦꯡꯅ ꯊꯕꯛꯅ ꯈꯨꯝꯈꯤꯕꯅꯤ꯫ ꯇꯝꯖꯅꯤꯡꯉꯥꯏ ꯑꯣꯏꯔꯕꯤ ꯃꯔꯤꯌꯥꯝꯒꯤ ꯄꯨꯟꯁꯤꯒꯤ ꯃꯇꯦꯛ ꯈꯔꯗꯒꯤ ꯉꯁꯤ ꯑꯩꯈꯣꯏꯅ ꯇꯝꯖꯒꯗꯧꯕꯁꯤꯗ ꯑꯩꯈꯣꯏ ꯄꯨꯝꯅꯃꯛꯀꯤ ꯇꯝꯖꯅꯤꯡꯉꯥꯏ ꯃꯌꯥꯝ ꯑꯃ ꯂꯩ, ꯑꯗꯨꯕꯨ ꯍꯦꯟꯗꯣꯛ ꯊꯣꯏꯗꯣꯛꯅ ꯄꯥꯁꯇꯣꯔꯦꯠ ꯑꯁꯤꯒꯤ ꯅꯨꯄꯤ ꯑꯣꯏꯕꯤꯁꯤꯡ, ꯉꯁꯤꯒꯤ ꯃꯇꯝ ꯑꯁꯤꯗꯁꯨ ꯌꯥꯎꯕꯤꯔꯤꯕ, ꯁꯔꯨꯛ ꯌꯥꯕꯤꯔꯤꯕꯁꯤꯡꯅ ꯍꯦꯟꯅ ꯃꯨꯟꯅ ꯋꯥꯈꯜ ꯇꯧꯕꯤꯌꯨ꯫ ꯃꯔꯤꯌꯥꯝ ꯅꯨꯄꯤꯅꯤ, ꯂꯩꯁꯥꯕꯤꯅꯤ꯫ ꯃꯥꯅ ꯈꯨꯝꯈꯤꯕ ꯄꯥꯎꯈꯨꯝꯁꯤ ꯏꯁꯣꯔꯅ ꯌꯥꯝꯅ ꯄꯥꯝꯖꯕ ꯄꯥꯎꯈꯨꯝꯅꯤ꯫ ꯉꯁꯤ ꯑꯩꯈꯣꯏꯅꯁꯨ ꯃꯔꯤꯌꯥꯝꯅ ꯈꯨꯝꯈꯤꯕꯒꯨꯝꯅ ꯈꯨꯝꯕ ꯉꯝꯂꯒꯗ꯭ꯔꯥ? ꯃꯥꯁꯤ ꯕꯦꯊꯅꯤꯒꯤ ꯃꯔꯤꯌꯥꯝꯅꯤ ꯍꯥꯏꯕ ꯑꯩꯈꯣꯏꯅ ꯇꯥꯃꯤꯟꯅꯈ꯭ꯔꯦ꯫ ꯕꯦꯊꯅꯤ ꯍꯥꯏꯕꯁꯤ ꯖꯦꯔꯨꯁꯂꯦꯝ ꯌꯧꯒꯗꯧꯕ ꯀꯤꯂꯣꯃꯤꯇꯔ 4ꯇ ꯉꯥꯏꯔꯕ ꯃꯐꯝꯅꯤ꯫ ꯕꯦꯊꯅꯤꯗꯒꯤ ꯑꯁꯨꯝ ꯀꯨꯝꯊꯔꯒ ꯑꯥꯗ ꯂꯣꯛ ꯃꯆꯥ, ꯂꯣꯛ ꯃꯩꯇꯩꯂꯣꯟꯗꯗꯤ ꯂꯣꯛ ꯍꯥꯏꯇꯥꯔꯦ, ꯇꯨꯔꯦꯟ ꯃꯆꯥ, ꯈꯣꯡ ꯃꯆꯥ ꯑꯃ ꯆꯦꯜꯂꯤ, ꯃꯗꯨ ꯀꯤꯗ꯭ꯔꯣꯟ ꯀꯧꯏ꯫ ꯃꯗꯨꯒꯤ ꯀꯤꯗ꯭ꯔꯣꯟ ꯈꯣꯡ ꯑꯗꯨ ꯂꯥꯟꯊꯣꯛꯑꯒ ꯑꯃꯨꯛ ꯀꯥꯈꯠꯂꯒ ꯖꯦꯔꯨꯁꯂꯦꯝ ꯁꯍꯔꯁꯤ ꯂꯩꯕꯅꯤ꯫ ꯑꯗꯨꯅ ꯕꯦꯊꯅꯤꯗꯒꯤꯗꯤ ꯏꯉꯥꯟ ꯉꯥꯟꯅ ꯎꯔꯕꯅꯤ꯫ ꯀꯨꯝꯃꯒ ꯀꯥꯔꯒ ꯌꯧꯔꯦ꯫ ꯕꯦꯊꯅꯤ ꯍꯥꯏꯔꯤꯕ ꯃꯐꯝꯁꯤ ꯄ꯭ꯔꯚꯨ ꯌꯤꯁꯨ ꯈ꯭ꯔꯤꯁꯇꯅ ꯇꯣꯏꯅ ꯂꯥꯛꯈ꯭ꯔꯕ ꯃꯐꯝꯅꯤ꯫ ꯃꯥꯅ ꯌꯥꯝꯅ ꯄꯥꯝꯖꯕ ꯁꯣꯏꯅ ꯑꯣꯏꯔꯝꯒꯅꯤ꯫ ꯄꯦꯁꯟ ꯋꯤꯛꯀꯤ ꯃꯇꯝ, ꯄ꯭ꯔꯚꯨ ꯌꯤꯁꯨꯒꯤ ꯄꯨꯛꯅꯤꯡ ꯋꯥꯕ ꯆꯌꯣꯜ, ꯃꯥꯕꯨ ꯐꯥꯕꯤꯒꯗꯧꯕ ꯅꯛꯁꯤꯜꯂꯛꯂꯕ, ꯄꯥꯄꯤꯁꯤꯡꯒꯤꯗꯃꯛ ꯃꯁꯥꯕꯨ ꯏꯔꯥꯠꯄꯣꯠ ꯑꯣꯏꯅ ꯀꯠꯊꯣꯛꯄꯤꯒꯗꯧꯔꯕ, ꯀ꯭ꯔꯣꯁꯇ ꯃꯁꯥꯕꯨ ꯅꯨꯡꯁꯤ ꯕꯂꯤ ꯑꯣꯏꯅ ꯀꯠꯄꯤꯔꯒꯗꯧꯕ ꯃꯇꯝ ꯑꯗꯨꯗ ꯃꯥꯅ ꯍꯟꯅ ꯍꯟꯅ ꯕꯦꯊꯅꯤꯁꯤꯗ ꯂꯥꯛꯈꯤꯕꯅꯤ꯫ ꯃꯔꯝꯗꯤ ꯑꯌꯨꯛꯇ ꯖꯦꯔꯨꯁꯂꯦꯝꯗ ꯆꯪꯉꯦ, ꯅꯨꯃꯤꯗꯥꯡ ꯋꯥꯏꯔꯝꯗ ꯕꯦꯊꯅꯤꯗ ꯑꯃꯨꯛ ꯍꯜꯂꯦ꯫ ꯑꯗꯨꯝ ꯍꯥꯏꯅ ꯀꯌꯥꯔꯛ ꯍꯟꯅ ꯃꯥꯕꯨ ꯐꯥꯕꯤꯗ꯭ꯔꯤꯕ ꯐꯥꯎꯕꯁꯤ ꯍꯟꯒꯠ ꯍꯟꯗꯥ ꯃꯥꯅ ꯆꯠꯈꯤꯕꯅꯤ꯫ ꯃꯥꯒꯤ ꯀꯦꯝꯞ, ꯕꯦꯊꯅꯤꯗ ꯀꯦꯝꯄꯤꯡ ꯇꯧꯔꯒ ꯖꯦꯔꯨꯁꯂꯦꯝꯗ ꯃꯥꯅ ꯊꯧꯒꯜ ꯇꯧꯈꯤ꯫ ꯕꯦꯊꯅꯤꯁꯤꯗꯁꯨ ꯑꯃꯨꯛ ꯃꯥꯅ ꯌꯨꯝ ꯈꯨꯗꯤꯡꯒꯤ ꯊꯨꯡꯉꯝꯗꯦ꯫ ꯌꯨꯝ ꯑꯃꯈꯛ ꯃꯥꯅ ꯌꯥꯝꯅ ꯅꯨꯡꯁꯤꯖꯕ ꯑꯃ ꯂꯩ, ꯃꯗꯨꯗꯤ ꯃꯔꯤꯌꯥꯝ ꯈꯣꯏꯒꯤ ꯌꯨꯝ ꯑꯁꯤ꯫ ꯕꯥꯏꯕꯜꯗ ꯑꯩꯈꯣꯏꯅ ꯎꯕꯒꯤ ꯃꯇꯨꯡ ꯏꯟꯅ ꯌꯨꯝ ꯑꯁꯤꯗ ꯃꯆꯤꯟ ꯃꯧꯄ꯭ꯋꯥ ꯑꯍꯨꯝꯈꯛ ꯂꯩ꯫ ꯃꯆꯦ ꯈ꯭ꯋꯥꯏ ꯑꯍꯟꯁꯤ ꯃꯥꯔꯊꯥꯅꯤ, ꯃꯥꯒꯤ ꯃꯅꯥꯎꯅꯨꯄꯤ ꯃꯔꯤꯌꯥꯝ, ꯑꯗꯨꯒ ꯃꯧꯄ꯭ꯋꯥ ꯂꯥꯁꯔ꯫ ꯕꯦꯊꯅꯤ ꯍꯥꯏꯔꯤꯕ ꯃꯐꯝ ꯑꯁꯤꯗꯅꯤ ꯄ꯭ꯔꯚꯨ ꯌꯤꯁꯨ ꯈ꯭ꯔꯤꯁꯇꯅ ꯁꯤꯈ꯭ꯔꯕ ꯅꯨꯃꯤꯠ 4ꯅꯤ ꯐꯥꯔꯕ ꯂꯥꯁꯔꯕꯨ ꯑꯃꯨꯛ ꯍꯤꯡꯒꯠꯍꯟꯈꯤꯕꯗꯨ꯫ ꯑꯗꯨꯒ ꯕꯦꯊꯅꯤ ꯑꯁꯤꯗꯅꯤ ꯃꯔꯤꯌꯥꯝꯅ ꯄ꯭ꯔꯚꯨ ꯌꯤꯁꯨ ꯈ꯭ꯔꯤꯁꯇꯕꯨ ꯀꯞꯍꯟꯈꯤꯕꯗꯨ꯫ ꯕꯥꯏꯕꯜ ꯁꯥꯁꯇ꯭ꯔ ꯑꯁꯤꯗ ꯃꯔꯤꯌꯥꯝ ꯅꯠꯇꯅ, ꯕꯦꯊꯅꯤꯒꯤ ꯃꯔꯤꯌꯥꯝ ꯅꯠꯇꯅ ꯄ꯭ꯔꯚꯨ ꯌꯤꯁꯨ ꯈ꯭ꯔꯤꯁꯇꯕꯨ ꯀꯞꯍꯟꯈꯤꯕ ꯀꯅꯥꯃꯠꯇ ꯌꯥꯎꯗꯦ꯫ ꯁꯨꯞꯅꯒꯤ ꯃꯔꯤꯌꯥꯝ ꯈꯛꯇꯅ ꯄ꯭ꯔꯚꯨ ꯌꯤꯁꯨ ꯈ꯭ꯔꯤꯁꯇꯕꯨ ꯃꯤꯠꯂꯨꯗꯒꯤ ꯄꯤꯔꯥꯡ ꯆꯤꯟꯊꯅ ꯀꯞꯍꯟꯈꯤꯕꯅꯤ꯫ ꯑꯗꯨꯒꯨꯝꯂꯕ ꯃꯐꯝ ꯑꯗꯨꯒꯤ ꯃꯔꯤꯌꯥꯝꯅꯅꯤ, "ꯑꯩꯗꯤ ꯄ꯭ꯔꯚꯨꯒꯤ ꯈꯣꯡꯗ ꯊꯥꯎ ꯇꯩꯕꯤꯔꯤ" ꯍꯥꯏꯅ ꯈꯨꯝꯈꯤꯕꯁꯤ꯫ ꯑꯩꯈꯣꯏꯅ ꯃꯐꯝ ꯑꯅꯤꯗꯒꯤ ꯄꯥꯊꯣꯛꯃꯤꯟꯅꯈꯤ꯫ ꯑꯍꯥꯟꯕꯗ ꯂꯨꯛ ꯄꯟꯗꯨꯞ 10, ꯄꯗ 38ꯗꯒꯤ 42꯫ ꯁꯤꯗ ꯑꯩꯈꯣꯏꯅ ꯎꯕꯁꯤꯗ ꯄ꯭ꯔꯚꯨ ꯌꯤꯁꯨꯁꯤ ꯕꯦꯊꯅꯤꯗ ꯂꯥꯛꯏ, ꯑꯗꯨꯗꯒꯤ ꯃꯔꯤꯌꯥꯝ ꯈꯣꯏꯗ ꯊꯨꯡꯂꯔꯦ꯫ ꯄ꯭ꯔꯚꯨ ꯂꯥꯛꯄꯗꯨꯗ ꯃꯔꯤꯌꯥꯝꯁꯤ ꯌꯥꯝꯅ ꯍꯔꯥꯎꯏ꯫ ꯃꯣꯏ ꯃꯆꯤꯟ ꯃꯅꯥꯎꯁꯤ ꯏꯁꯣꯔ ꯌꯥꯝ ꯅꯤꯡꯖꯕꯤ, ꯏꯁꯣꯔ ꯌꯥꯝ ꯅꯤꯡꯖꯕ ꯃꯆꯤꯟ ꯃꯅꯥꯎ꯫ ꯑꯗꯨꯅ ꯏꯁꯣꯔꯒꯤ ꯃꯤꯅꯦ ꯍꯥꯏꯅ ꯃꯈꯣꯏꯅ ꯈꯜꯂꯤꯕ, ꯔꯕꯤ, ꯒꯨꯔꯨ ꯑꯃꯅꯦ ꯍꯥꯏꯅ ꯃꯈꯣꯏꯅ ꯈꯜꯂꯤꯕ, ꯊꯥꯖꯔꯤꯕ ꯄ꯭ꯔꯚꯨ ꯌꯤꯁꯨ ꯂꯥꯛꯄꯁꯤ ꯃꯣꯏ ꯌꯥꯝ ꯍꯔꯥꯎꯏ꯫ ꯑꯗꯣ ꯃꯥꯔꯊꯥꯅ ꯄ꯭ꯔꯚꯨ ꯍꯦꯛ ꯊꯨꯡꯕꯒ, "ꯄ꯭ꯔꯚꯨꯒꯤꯗꯃꯛ ꯑꯩ ꯀꯔꯤ ꯊꯧꯔꯥꯡ ꯇꯧꯁꯤꯒꯦ, ꯀꯔꯤ ꯄꯤꯖꯁꯤꯒꯦ? ꯆꯥ ꯄꯤꯊꯛꯁꯤꯔꯥ, ꯀꯣꯐꯤ ꯄꯤꯊꯛꯁꯤꯔꯥ, ꯇꯟ ꯄꯤꯖꯁꯤꯔꯥ, ꯆꯥꯛꯍꯧ ꯊꯣꯡꯁꯤꯔꯥ, ꯃꯦꯒꯤ ꯊꯣꯡꯁꯤꯔꯥ?" ꯍꯥꯏꯅ ꯃꯥ ꯃꯗꯨ ꯅꯣꯝꯕꯗ ꯊꯕꯛ ꯌꯥꯝ ꯆꯤꯜꯂꯦ꯫ ꯑꯗꯨ ꯃꯅꯥꯎꯅꯨꯄꯤ ꯃꯔꯤꯌꯥꯝꯅꯗꯤ ꯃꯆꯦꯒꯤ ꯃꯇꯦꯡ ꯄꯥꯡꯒꯗ꯭ꯔꯥ ꯍꯥꯏꯔꯒ ꯄ꯭ꯔꯚꯨ ꯌꯤꯁꯨꯒꯤ ꯈꯨꯌꯥꯗ ꯐꯝꯅ ꯃꯥ ꯑꯗꯨꯝ ꯂꯩ꯫ ꯑꯗꯨꯗꯒꯤ ꯃꯥꯔꯊꯥꯅ ꯄ꯭ꯔꯚꯨ ꯌꯤꯁꯨꯗ ꯋꯥꯀꯠꯂꯤꯁꯤ, "ꯏꯅꯥꯎꯅꯨꯄꯤ ꯃꯔꯤꯌꯥꯝꯁꯤꯅ ꯑꯩ ꯁꯨꯛ ꯌꯥꯝ ꯊꯕꯛ ꯆꯤꯜꯂꯤ, ꯋꯥꯔꯤꯁꯦ, ꯏꯇꯦꯡ ꯄꯥꯡꯕꯤꯒꯦ ꯍꯥꯏꯗꯗꯅ ꯃꯥꯅ ꯐꯝ ꯂꯩꯊꯣꯛꯏꯁꯦ ꯄ꯭ꯔꯚꯨꯅ ꯀꯔꯤꯝ ꯈꯟꯕꯤꯗ꯭ꯔꯕ꯭ꯔꯥ, ꯊꯧꯁꯥꯕꯤꯗꯕ꯭ꯔꯥ?" ꯍꯥꯏꯅ ꯃꯥꯅ ꯍꯪꯉꯤ꯫ ꯃꯗꯨꯗ ꯄ꯭ꯔꯚꯨ ꯖꯤꯁꯨꯅ ꯈꯨꯝꯕꯁꯤ ꯑꯩ ꯄꯥꯊꯣꯛꯆꯒꯦ꯫ "ꯃꯔꯊꯥ, ꯃꯔꯊꯥ, ꯅꯍꯥꯛꯅ ꯊꯕꯛ ꯌꯥꯝꯕꯒꯤ ꯃꯔꯝꯗ ꯂꯥꯡꯇꯛꯅꯔꯗꯨꯅ ꯋꯥꯔꯦ, ꯑꯗꯨꯕꯨ ꯊꯕꯛ ꯑꯃꯇꯪꯗꯤ ꯇꯉꯥꯏ ꯐꯗ꯭ꯔꯕꯅꯤ, ꯃꯔꯝꯗꯤ ꯃꯔꯤꯌꯥꯝꯗꯤ ꯃꯉꯣꯟꯗꯒꯤ ꯂꯧꯊꯣꯛꯂꯔꯣꯏꯗꯕ ꯑꯐꯕ ꯁꯔꯨꯛ ꯑꯗꯨ ꯈꯟꯗꯣꯛꯂꯦ"꯫ ꯃꯥꯒꯤ ꯆꯥꯅ ꯊꯛꯅꯅꯕ ꯁꯦꯕꯥ ꯇꯧꯅꯅꯕ ꯍꯣꯠꯅꯔꯤꯕ ꯃꯔꯊꯥꯅ ꯇꯧꯔꯤꯕ ꯊꯕꯛ ꯑꯗꯨ ꯐꯠꯇꯦ ꯍꯥꯏꯅ ꯄ꯭ꯔꯚꯨ ꯖꯤꯁꯨꯅ ꯍꯥꯏꯗꯦ꯫ ꯑꯗꯨꯕꯨ ꯃꯔꯊꯥꯅ ꯃꯅꯥꯎꯅꯨꯄꯤꯅ ꯇꯧꯔꯤꯕꯗꯨ ꯂꯥꯜꯂꯦ, ꯃꯥ ꯐꯠꯇꯦ, ꯃꯥ ꯋꯥ ꯈꯪꯗꯦ ꯍꯥꯏꯕꯁꯤꯗꯤ ꯄ꯭ꯔꯚꯨ ꯖꯤꯁꯨꯅ ꯁꯨꯛꯌꯥ ꯌꯥꯅꯤꯡꯗꯕꯅꯤ꯫ ꯃꯔꯝꯗꯤ ꯃꯔꯊꯥꯅ ꯇꯧꯔꯤꯕꯗꯨꯗꯒꯤ ꯍꯦꯟꯅ ꯃꯔꯨꯑꯣꯏꯕ ꯊꯕꯛꯇꯣ ꯃꯅꯥꯎꯅꯨꯄꯤ ꯃꯔꯤꯌꯥꯝꯅ ꯇꯧꯔꯦ꯫ ꯄ꯭ꯔꯚꯨ ꯖꯤꯁꯨꯒꯤ ꯄꯨꯛꯅꯤꯡꯗ ꯂꯩꯕꯗꯨꯗꯤ ꯑꯇꯩ ꯀꯔꯤꯁꯨ ꯅꯠꯇꯦ, ꯏꯆꯤꯟ ꯏꯅꯥꯎꯁꯥ꯫ ꯑꯇꯩ ꯄꯨꯝꯅꯃꯛꯇꯒꯤ ꯃꯔꯨꯑꯣꯏꯕ, ꯈ꯭ꯋꯥꯏꯗꯒꯤ ꯃꯔꯨꯑꯣꯏꯕꯗꯨꯗꯤ ꯏꯁꯣꯔꯒꯤ ꯋꯥ ꯇꯥꯕꯅꯤ꯫ ꯏꯁꯣꯔꯕꯨ ꯃꯁꯛ ꯈꯪꯕꯅꯤ꯫ ꯏꯁꯣꯔꯅ ꯊꯥꯕꯤꯔꯛꯄ ꯃꯆꯥ ꯏꯕꯨꯡꯉꯣ ꯖꯤꯁꯨ ꯈ꯭ꯔꯤꯁꯇ ꯑꯗꯨꯒꯤ ꯅꯥꯛꯇ ꯆꯪꯖꯗꯨꯅ ꯃꯈꯨꯌꯥꯗ ꯐꯝꯗꯨꯅ ꯃꯉꯣꯟꯗꯒꯤ ꯇꯝꯖꯕ, ꯍꯪꯖꯕ, ꯃꯥꯅ ꯉꯥꯡꯕ ꯇꯥꯕ, ꯃꯥꯕꯨ ꯃꯁꯛ ꯈꯪꯅꯕ ꯍꯣꯠꯅꯕ ꯑꯁꯤꯅꯤ꯫ ꯃꯗꯨ ꯃꯔꯤꯌꯥꯝꯅ ꯇꯧꯈꯤꯕꯅꯤ꯫ ꯃꯗꯨ ꯃꯉꯣꯟꯗꯒꯤ ꯀꯩꯗꯧꯅꯨꯡꯗ ꯂꯧꯊꯣꯛꯂꯔꯣꯏ꯫ ꯃꯁꯤꯗꯒꯤ ꯑꯩꯈꯣꯏꯅ ꯈꯪꯃꯤꯟꯅꯕ ꯌꯥꯕꯁꯤ, ꯃꯈꯣꯏ ꯏꯃꯨꯡꯗꯨꯅ ꯂꯣꯏꯅ ꯖꯤꯁꯨꯕꯨ ꯂꯨꯅ ꯇꯧꯏ, ꯅꯨꯡꯁꯤ, ꯂꯁꯥꯔꯗꯤ ꯃꯥꯒꯤ ꯃꯔꯨꯞꯅꯤ ꯍꯥꯏꯅ ꯄ꯭ꯔꯚꯨ ꯖꯤꯁꯨꯅ ꯐꯥꯎ ꯍꯥꯏꯕꯅꯤ꯫ ꯑꯗꯨꯕꯨ ꯃꯈꯣꯏ ꯄꯨꯝꯅꯃꯛꯇꯒꯤ ꯃꯔꯤꯌꯥꯝꯅ ꯖꯤꯁꯨꯕꯨ ꯍꯦꯟꯅ ꯃꯁꯛ ꯈꯪꯏ꯫ ꯖꯤꯁꯨꯕꯨ ꯐꯖꯅ ꯃꯁꯛ ꯈꯪꯏ꯫ ꯖꯤꯁꯨ ꯀꯅꯥꯅꯣ ꯀꯔꯤꯅꯣ ꯃꯥꯅ ꯂꯣꯏꯅ ꯈꯪꯏ꯫ ꯑꯗꯨꯅꯅꯤ ꯆꯥꯕ ꯊꯛꯄꯒ ꯂꯣꯏꯅ ꯍꯨꯟꯖꯤꯟꯗꯅ ꯅꯨꯄꯤ ꯑꯣꯏꯕꯤ ꯑꯃꯅ ꯇꯧꯐꯝ ꯊꯣꯛꯄ ꯆꯥꯛꯈꯨꯝꯒꯤ ꯊꯕꯛ ꯂꯣꯏꯅ ꯊꯅꯝꯂꯒ ꯏꯀꯥꯏ ꯏꯀꯤ ꯋꯥꯡꯃ ꯂꯥꯟꯅ ꯄ꯭ꯔꯚꯨ ꯌꯤꯁꯨ ꯈ꯭ꯔꯤꯁꯇꯒꯤ ꯈꯨꯌꯥꯗ ꯃꯥꯅ ꯐꯝꯕꯁꯤ꯫ ꯖꯤꯍꯨꯗꯤꯁꯤꯡꯒꯤ ꯆꯠꯅꯕꯤ ꯃꯇꯨꯡ ꯏꯟꯅ ꯐꯅ ꯈꯪꯅꯕ ꯑꯣꯏꯔꯁꯨ ꯅꯤꯄꯥ ꯅꯍꯥ ꯃꯈꯣꯏꯗ ꯂꯥꯛꯄ ꯃꯇꯝꯗ ꯅꯨꯄꯤꯅ ꯃꯅꯥꯛꯇ ꯅꯛꯅ ꯆꯪꯕ ꯀꯥꯁꯤ ꯃꯣꯏ ꯌꯥꯗꯦ꯫ ꯌꯥꯝꯅ ꯁ꯭ꯇ꯭ꯔꯤꯛ ꯑꯣꯏꯕ ꯁꯣꯁꯥꯏꯇꯤ ꯑꯃꯅꯤ꯫ ꯃꯈꯨꯌꯥꯗ ꯐꯝꯕ ꯀꯥꯗꯤ ꯁꯨꯛꯌꯥ ꯌꯥꯄꯣꯠꯇꯦ꯫ ꯀꯅꯥꯒꯨꯝꯕꯅ ꯎꯈ꯭ꯔꯗꯤ ꯊꯤꯅ ꯉꯥꯡꯅꯗꯣꯏꯅꯤ, "ꯑꯣꯛꯇꯕꯤ ꯅꯨꯄꯤꯅꯤꯒ" ꯍꯥꯏꯗꯣꯏꯅꯤ꯫ ꯑꯩꯈꯣꯏꯒꯤ ꯁꯃꯥꯖꯁꯦ ꯆꯠꯅꯕꯤ ꯋꯥꯡꯃꯗ ꯃꯁꯤ ꯊꯕꯛ ꯇꯧꯏꯅꯦ ꯀꯥꯏꯅ꯫ ꯈꯨꯟꯒꯤ ꯕꯤꯆꯥꯔꯒ ꯐꯝꯃꯒ ꯋꯥꯔꯛꯄꯁꯨ ꯌꯥꯕ, ꯐꯨꯕꯁꯨ ꯌꯥꯕ, ꯃꯁꯝꯒ ꯃꯔꯨ ꯀꯣꯛꯊꯣꯛꯄ ꯌꯥꯕ꯫ ꯃꯗꯨ ꯃꯔꯤꯌꯥꯝꯅ ꯈꯪꯗꯕ ꯅꯠꯇꯦ꯫ ꯑꯗꯨꯕꯨ ꯄꯨꯝꯅꯃꯛ ꯑꯁꯤꯗꯒꯤ ꯑꯩꯒꯤ ꯄ꯭ꯔꯚꯨꯁꯤꯅ ꯏꯍꯦꯟ ꯍꯦꯜꯂꯤ꯫ ꯄꯨꯝꯅꯃꯛꯁꯨ ꯂꯣꯏꯅ ꯇꯥꯏꯕꯪꯄꯥꯟꯒꯤ ꯑꯣꯏꯕ ꯉꯥꯛꯇꯅꯤ꯫ ꯂꯦꯡꯕꯤꯔꯛꯂꯤꯕ ꯑꯩꯒꯤ ꯄ꯭ꯔꯚꯨ ꯑꯁꯤꯗꯤ ꯊꯋꯥꯏꯒꯤ ꯑꯣꯏꯕꯅꯤ꯫ ꯑꯩꯒꯤ ꯊꯋꯥꯏ ꯑꯁꯤ ꯂꯧꯕꯤꯈ꯭ꯔꯒ ꯑꯇꯩ ꯄꯨꯝꯅꯃꯛꯁꯦ ꯑꯩꯅ ꯐꯪꯉꯒ ꯀꯔꯤ ꯀꯥꯟꯅꯗꯣꯏꯅꯣ? ꯇꯥꯏꯕꯪꯄꯥꯟ ꯄꯨꯝꯅꯃꯛꯁꯦ ꯑꯩꯅ ꯐꯪꯖꯔꯒ ꯑꯩꯒꯤ ꯊꯋꯥꯏꯁꯦ ꯃꯥꯡꯈꯤꯕ ꯇꯥꯔꯗꯤ ꯀꯔꯤ ꯀꯥꯟꯅꯒꯅꯤ? ꯊꯋꯥꯏꯒꯤ ꯃꯃꯜ ꯌꯥꯝꯅ ꯂꯨꯏ ꯍꯥꯏꯕꯁꯤ ꯃꯔꯤꯌꯥꯝꯅ ꯈꯪꯕꯅꯤ꯫ ꯃꯁꯦ ꯃꯥꯔꯊꯥꯅꯗꯤ ꯄ꯭ꯔꯚꯨꯕꯨ ꯌꯥꯝꯅ ꯅꯨꯡꯁꯤꯖꯩ ꯍꯥꯏꯔꯁꯨ, ꯇꯥꯏꯕꯪꯄꯥꯟꯗꯒꯤ ꯑꯣꯏꯕ ꯆꯥꯅ ꯊꯛꯅꯕ ꯍꯛꯆꯥꯡꯒꯤ ꯑꯣꯏꯕꯗꯨꯅꯤ ꯃꯥꯅ ꯂꯨꯅ ꯈꯜꯂꯤꯕꯁꯦ꯫ ꯃꯔꯤꯌꯥꯝꯅꯗꯤ ꯇꯥꯏꯕꯪꯄꯥꯟꯗꯒꯤ ꯑꯣꯏꯕꯗ ꯂꯣꯏꯅ ꯊꯝꯃꯒ, ꯁꯃꯥꯖꯀꯤ ꯆꯠꯅꯕꯤ ꯅꯤꯇꯤ ꯅꯤꯌꯣꯝ ꯄꯨꯝꯅꯃꯛꯁꯨ ꯂꯣꯏꯅ ꯊꯝꯃꯒ, ꯄ꯭ꯔꯚꯨꯒꯤ ꯈꯨꯌꯥꯗ ꯊꯋꯥꯏꯒꯤ ꯑꯣꯏꯕꯗꯨ ꯃꯥꯅ ꯃꯔꯨ ꯑꯣꯏꯅ ꯈꯟꯖꯈꯤꯕ꯫ ꯑꯗꯒꯤꯗꯤ ꯖꯣꯍꯥꯟꯅ ꯂꯦꯡꯕ ꯑꯐꯕ ꯋꯥꯄꯥꯎꯁꯤꯗ ꯑꯃꯨꯛ ꯑꯩꯈꯣꯏꯅ ꯌꯦꯡꯉꯗꯤ, ꯃꯔꯤꯌꯥꯝꯅ ꯖꯤꯁꯨꯒꯤ ꯈꯣꯡꯗ ꯊꯥꯎ ꯇꯩꯕꯤꯈꯤꯕꯒꯤ ꯋꯥꯔꯤ ꯌꯥꯎꯏ꯫ ꯃꯁꯤꯒꯤ ꯃꯇꯥꯡꯁꯤ ꯕꯥꯏꯕꯜꯒꯤ ꯃꯐꯝ ꯑꯍꯨꯝꯗ ꯌꯥꯎꯏ, ꯈꯖꯤꯛ ꯈꯖꯤꯛ ꯈꯦꯠꯅꯕꯅꯤ, ꯑꯗꯨꯕꯨ ꯑꯩꯈꯣꯏꯅ ꯖꯣꯍꯥꯟꯅ ꯂꯦꯡꯕ ꯑꯐꯕ ꯋꯥꯄꯥꯎꯁꯤꯗ ꯕꯦꯁ ꯇꯧꯔꯒ ꯅꯩꯅꯃꯤꯟꯅꯒꯅꯤ꯫ ꯖꯣꯍꯥꯟꯅ ꯂꯦꯡꯕ ꯑꯐꯕ ꯋꯥꯄꯥꯎꯗꯗꯤ ꯄꯟꯗꯨꯞ 11ꯗ ꯖꯤꯁꯨꯒꯤ ꯃꯔꯨꯞ ꯑꯣꯏꯔꯤꯕ ꯂꯁꯔ ꯁꯤꯕ, ꯑꯗꯒꯤ ꯅꯨꯃꯤꯠ 4ꯅꯤꯒꯤ ꯃꯇꯨꯡꯗ ꯄ꯭ꯔꯚꯨ ꯖꯤꯁꯨ ꯃꯥꯒꯤ ꯁꯦꯕꯣꯛꯁꯤꯡꯒ ꯂꯣꯏꯅꯅ ꯂꯥꯛꯑꯒ ꯃꯔꯤꯌꯥꯝꯅ ꯂꯁꯔ ꯁꯤꯕꯒꯤ ꯄꯥꯎ ꯇꯝꯕꯗ ꯄꯨꯛꯅꯤꯡ ꯁꯣꯛꯇꯨꯅ ꯄ꯭ꯔꯚꯨ ꯖꯤꯁꯨ ꯀꯞꯄ, ꯑꯗꯩ ꯈꯥꯡꯕ ꯉꯝꯗꯗꯨꯅ ꯃꯣꯡꯐꯝꯗ ꯆꯠꯂꯒ ꯂꯁꯔꯕꯨ ꯍꯤꯡꯒꯠꯍꯟꯕꯤꯕ, ꯑꯗꯨꯒꯤ ꯋꯥꯔꯤꯁꯤꯡ ꯄꯟꯗꯨꯞ 11ꯁꯤꯗ ꯑꯩꯈꯣꯏꯅ ꯎꯕ ꯐꯪꯉꯤ꯫ ꯑꯗꯨꯒꯤ ꯍꯦꯛ ꯃꯇꯨꯡꯗ ꯄꯟꯗꯨꯞ 12 ꯑꯁꯤꯗ ꯄ꯭ꯔꯚꯨ ꯖꯤꯁꯨ ꯑꯃꯨꯛ ꯍꯟꯅ ꯕꯦꯊꯥꯅꯤꯗ ꯂꯦꯡꯕꯤꯔꯛꯂꯦ꯫ ꯃꯔꯛꯁꯤꯗ ꯅꯨꯃꯤꯠ ꯀꯌꯥꯅꯤ, ꯊꯥ ꯀꯌꯥꯅꯤ ꯂꯩꯕ ꯑꯩꯈꯣꯏ ꯈꯪꯗꯦ꯫ ꯕꯥꯏꯕꯜꯅ ꯃꯗꯨ ꯍꯥꯏꯕꯤꯔꯝꯗꯦ꯫ ꯍꯤꯡꯒꯠꯂꯕ ꯂꯁꯔ ꯈꯣꯏꯒꯤ ꯏꯃꯨꯡꯗ, ꯍꯥꯏꯕꯗꯤ ꯃꯔꯤꯌꯥꯝ ꯈꯣꯏꯒꯤ ꯌꯨꯝꯗ ꯑꯃꯨꯛ ꯄ꯭ꯔꯚꯨ ꯖꯤꯁꯨꯁꯤ ꯂꯦꯡꯕꯤꯔꯛꯂꯦ꯫ ꯉꯁꯥꯏ ꯑꯩꯈꯣꯏꯅ ꯍꯥꯏꯈ꯭ꯔꯕꯒꯨꯝꯅ ꯃꯥꯅ ꯇꯣꯏꯅ ꯆꯠꯄ ꯃꯐꯝꯅꯤ, ꯇꯣꯏꯅ ꯊꯨꯡꯕ ꯌꯨꯝꯅꯤ꯫ ꯑꯗꯩꯗꯤ ꯀꯔꯤꯒꯤꯗꯃꯛ ꯂꯥꯛꯄꯅꯣ ꯍꯥꯏꯔꯒ ꯃꯣꯏ ꯆꯥꯛ ꯆꯥꯃꯤꯟꯅꯒꯗꯧꯔꯤ, ꯆꯥꯛꯀꯧꯋꯦ꯫ ꯅꯍꯥꯟꯋꯥꯏ ꯅꯤꯉꯣꯜ ꯆꯥꯛꯀꯧꯕ ꯇꯧꯕꯗꯀꯣ, ꯃꯣꯏ ꯄ꯭ꯔꯚꯨ ꯖꯤꯁꯨ ꯆꯥꯛꯀꯧꯔꯦ ꯃꯣꯏ꯫ ꯑꯗꯨꯗ ꯃꯤ ꯑꯇꯩꯁꯨ ꯌꯥꯎꯔꯝꯒꯅꯤ, ꯂꯁꯔꯁꯨ ꯌꯥꯎꯏ, ꯃꯥꯔꯊꯥꯗꯤ ꯍꯥꯟꯅ ꯑꯗꯨꯃꯥꯏꯅ ꯆꯥꯛ ꯊꯣꯡꯕꯗ ꯌꯥꯝ ꯋꯥꯔꯝꯒꯅꯤ, ꯃꯊꯦꯜ ꯃꯀꯣꯏ ꯃꯌꯥꯝ ꯃꯥꯅ ꯁꯦꯝꯃꯝꯒꯅꯤ꯫ ꯑꯃꯨꯛꯁꯨ ꯃꯔꯤꯌꯥꯝꯅ ꯃꯆꯦꯒꯤ ꯃꯇꯦꯡ ꯄꯥꯡꯗ꯭ꯔꯦ꯫ ꯃꯆꯦꯅ ꯋꯥꯅ ꯖꯤꯁꯨ ꯆꯥꯛꯀꯧꯕꯗ ꯑꯍꯥꯎ ꯑꯊꯨꯝ ꯃꯊꯦꯜ ꯃꯀꯣꯏ ꯄꯤꯖꯅꯕ ꯍꯣꯠꯅꯔꯤꯕꯗꯨꯗ ꯃꯍꯥꯛ ꯌꯥꯎꯏ ꯍꯥꯏꯕꯁꯤ ꯕꯥꯏꯕꯜꯅ ꯑꯩꯈꯣꯏꯗ ꯇꯝꯕꯤꯔꯤ꯫ ꯃꯥꯅ ꯇꯧꯕꯁꯤꯗꯤ ꯃꯤꯅ ꯑꯉꯛꯄꯅꯤ ꯍꯥꯏꯅ ꯍꯥꯏꯅꯒꯗꯧꯕ, ꯖꯤꯍꯨꯗꯤ ꯁꯃꯥꯖꯅꯁꯨ ꯑꯣꯟꯊꯣꯛꯄꯅꯤꯗ ꯃꯁꯤ ꯅꯨꯄꯤꯅ ꯇꯧꯔꯤꯁꯦ ꯍꯥꯏꯅ ꯍꯥꯏꯅꯒꯗꯧꯕ, ꯀꯅꯥꯒꯨꯝꯕꯅꯗꯤ ꯁꯥꯎꯒꯗꯧꯕ, ꯐꯨꯅꯤꯡꯒꯗꯧꯕ, ꯏꯟꯊꯣꯛꯅꯤꯡꯒꯗꯧꯕ ꯊꯕꯛꯅꯤ ꯃꯥ ꯇꯧꯔꯤꯁꯦ꯫ ꯁꯤꯗ ꯑꯩꯈꯣꯏꯅ ꯎꯕꯒꯨꯝꯅ ꯃꯃꯜ ꯌꯥꯝꯅ ꯂꯨꯕ, ꯃꯃꯜ ꯇꯥꯡꯕ ꯅꯥꯔꯗꯀꯤ ꯊꯥꯎ ꯂꯤꯛꯂꯤ ꯑꯃ ꯃꯥ ꯄꯨꯅ ꯂꯥꯛꯑꯦ, ꯄꯨꯊꯣꯔꯛꯑꯦ꯫ ꯑꯗꯒꯤꯗꯤ ꯃꯗꯨ ꯄꯣꯛ ꯊꯨꯒꯥꯏꯔꯦ꯫ ꯄꯣꯛ ꯊꯨꯒꯥꯏꯕ ꯍꯥꯏꯁꯤ ꯁꯨꯃꯥꯏꯅ ꯍꯥꯏ ꯑꯈꯪ ꯑꯍꯩꯁꯤꯡꯅ, ꯂꯤꯛꯂꯤꯒꯤ ꯕꯣꯇꯜꯁꯦ ꯃꯇꯝꯗꯨꯗ ꯐꯅ ꯆꯥꯎꯕꯖꯥꯠꯅꯤ, ꯂꯤꯇꯔ 1, ꯂꯤꯇꯔ ꯃꯈꯥꯏ ꯆꯟꯕ, ꯂꯤꯇꯔ ꯆꯟꯕꯁꯤ ꯂꯩ ꯍꯥꯏ꯫ ꯕꯥꯏꯕꯜꯗ ꯑꯩꯈꯣꯏ ꯎꯕꯒꯤ ꯃꯇꯨꯡ ꯏꯟꯅ ꯃꯥꯅ ꯄꯨꯔꯛꯏꯕ ꯕꯣꯇꯜꯁꯦ ꯃꯃꯜ ꯇꯥꯡꯕ ꯅꯥꯔꯗꯀꯤ ꯊꯥꯎ ꯂꯤꯇꯔ ꯃꯈꯥꯏ ꯑꯃ ꯌꯥꯎꯕ ꯕꯣꯇꯜꯅꯤ꯫ ꯃꯉꯛꯁꯤ ꯍꯨꯏꯖꯜꯂꯒ ꯃꯉꯛꯁꯤ ꯄꯤꯁꯛ ꯄꯤꯛꯄ ꯖꯥꯠꯅꯤ꯫ ꯃꯉꯛꯁꯤ ꯄꯣꯛ ꯊꯨꯗꯦꯛꯄ ꯖꯥꯠꯅꯤ꯫ ꯑꯗꯨ ꯃꯥꯅ ꯄ꯭ꯔꯚꯨ ꯖꯤꯁꯨꯒꯤ ꯈꯨꯌꯥꯗ ꯑꯃꯨꯛ ꯂꯥꯛꯑꯦ, ꯌꯥꯝ ꯅꯣꯂꯨꯛꯅ꯫ ꯑꯗꯨꯗꯒꯤ ꯅꯥꯔꯗꯀꯤ ꯕꯣꯇꯜꯁꯤ ꯃꯥ ꯃꯉꯛꯁꯤ ꯄꯣꯛ ꯊꯨꯗꯦꯛꯑꯒ ꯊꯥꯎꯁꯤ ꯂꯣꯏꯅ ꯄ꯭ꯔꯚꯨ ꯖꯤꯁꯨ ꯈ꯭ꯔꯤꯁꯇꯒꯤ ꯃꯈꯣꯡꯗ ꯍꯩꯖꯤꯜꯂꯦ꯫ ꯑꯗꯨꯗꯩ ꯃꯥꯅ ꯃꯁꯝꯅ ꯃꯗꯨ ꯐꯖꯅ ꯇꯩꯕꯤꯕꯅꯤ꯫ ꯑꯗꯨꯗꯅꯤ, "ꯃꯔꯤꯌꯥꯝ, ꯅꯍꯥꯛ ꯀꯗꯥꯏꯗ ꯂꯩ?" ꯍꯥꯏꯅ ꯏꯁꯣꯔꯅ ꯍꯪꯕ ꯃꯇꯝ ꯑꯁꯤꯗ ꯃꯥꯅ ꯆꯤꯟꯅ ꯈꯨꯝꯗ꯭ꯔꯕꯁꯨ ꯃꯥꯒꯤ ꯊꯕꯛꯅ, "ꯑꯩꯗꯤ ꯄ꯭ꯔꯚꯨꯒꯤ ꯈꯣꯡꯗ ꯊꯥꯎ ꯇꯩꯕꯤꯔꯤ" ꯍꯥꯏꯅ ꯈꯨꯝꯕꯁꯤ ꯌꯥꯝ ꯃꯌꯦꯛ ꯁꯦꯡꯉꯤ꯫ ꯑꯣꯏꯗꯕ ꯉꯥꯡꯗ꯭ꯔꯕ꯫ ꯆꯤꯟꯅ ꯑꯣꯏꯔꯗꯤ ꯇꯩꯁꯨ ꯇꯩꯗꯕꯗ ꯇꯩꯔꯦ ꯍꯥꯏꯔꯛꯄꯁꯨ ꯌꯥꯕ꯫ ꯆꯤꯟꯅꯤꯡꯉꯥꯏ ꯂꯩꯇꯦ꯫ ꯀꯥꯗꯨꯗ ꯂꯩꯔꯤꯕ ꯄꯨꯝꯅꯃꯛꯅ ꯎꯏ꯫ ꯅꯥꯔꯗꯀꯤ ꯊꯥꯎ ꯍꯥꯏꯕꯁꯤ ꯌꯥꯝ ꯃꯃꯜ ꯇꯥꯡꯉꯦ꯫ ꯃꯌꯥꯝꯁꯨ ꯌꯦꯡꯕꯤꯌꯨ, ꯕꯥꯏꯕꯜ ꯀꯃꯦꯟꯇꯔꯤꯁꯤꯡ, ꯗꯤꯛꯁꯅꯥꯔꯤꯗꯁꯨ ꯌꯦꯡꯉꯨ, ꯆꯨꯝꯅꯒꯤ ꯗꯤꯛꯁꯅꯥꯔꯤꯗꯁꯨ ꯌꯥꯝ ꯇꯥꯡꯉꯦ꯫ ꯃꯥꯅ ꯄꯨꯔꯛꯂꯤꯕ, ꯃꯥꯅ ꯄꯨꯊꯣꯔꯛꯂꯤꯕ ꯅꯥꯔꯗꯀꯤ ꯊꯥꯎ ꯂꯤꯇꯔ ꯃꯈꯥꯏ ꯑꯃꯁꯤ ꯕꯥꯏꯕꯜꯗ ꯑꯩꯈꯣꯏꯅ ꯎꯕꯒꯤ ꯃꯇꯨꯡ ꯏꯟꯅ ꯗꯤꯅꯔ 300ꯃꯨꯛꯀꯤꯅꯦ ꯍꯥꯏ, ꯆꯥꯎꯔꯥꯛꯅ꯫ ꯗꯤꯅꯔ ꯍꯥꯏꯕꯁꯤ, ꯗꯤꯅꯔ ꯑꯃꯁꯤ ꯃꯇꯝꯗꯨꯗ ꯃꯤ ꯑꯃꯒꯤ ꯅꯣꯡꯃꯒꯤ ꯈꯨꯠꯁꯨꯃꯟ, ꯃꯤ ꯑꯃꯒꯤ ꯅꯣꯡꯃꯒꯤ ꯍꯖꯤꯔꯥ, ꯔꯨꯖꯤ, ꯃꯤ ꯑꯃꯒꯤ ꯅꯣꯡꯃꯒꯤ ꯕꯦꯇꯣꯟ꯫ ꯗꯤꯅꯔ 300 ꯑꯣꯏꯇꯥꯔꯗꯤ ꯅꯨꯃꯤꯠ 300ꯒꯤ ꯑꯁꯨꯃꯟ ꯑꯗꯨꯗꯤ ꯀꯌꯥ ꯑꯣꯏꯔꯅꯤ ꯍꯧꯖꯤꯛ ꯃꯇꯝꯗ? ꯃꯤ ꯑꯃꯅ ꯅꯣꯡꯃꯗ ꯂꯨꯄꯥ 300 ꯇꯥꯜꯂꯗꯤ ꯀꯌꯥ ꯑꯣꯏꯔꯅꯤ? ꯅꯨꯃꯤꯠ 300ꯒꯤ ꯑꯁꯨꯃꯟ꯫ 400 ꯑꯣꯏꯗꯤ ꯀꯌꯥ ꯑꯣꯏꯅꯤ? ꯑꯗꯨꯝ ꯄꯥꯊꯣꯛꯄꯤꯔꯣ꯫ ꯂꯥꯈ 1ꯒꯤ ꯃꯊꯛ ꯉꯥꯛꯇꯅꯤ꯫ ꯂꯥꯈ 1ꯗꯒꯤ 2 ꯐꯥꯎꯕꯒꯤ꯫ ꯂꯤꯇꯔ ꯃꯈꯥꯏ ꯑꯃꯒꯤ ꯃꯃꯜꯁꯤ ꯂꯥꯈ 1ꯗꯒꯤ ꯍꯦꯜꯂꯤ꯫ ꯌꯥꯝ ꯇꯥꯡꯕꯅꯤ꯫ ꯖꯤꯍꯨꯗꯤꯁꯤꯡꯅ ꯅꯥꯔꯗꯀꯤ ꯊꯥꯎꯁꯤ ꯌꯥꯝ ꯃꯔꯨ ꯑꯣꯏꯅ ꯈꯜꯂꯦ꯫ ꯃꯈꯣꯏꯅ ꯀꯔꯤ ꯀꯔꯤ ꯇꯧꯏ? ꯃꯃꯥ ꯃꯄꯥ, ꯃꯕꯨꯡ ꯃꯧꯄ꯭ꯋꯥꯅ ꯃꯆꯥꯅꯨꯄꯤꯁꯤꯡ, ꯃꯆꯟꯁꯤꯡꯒꯤꯗꯃꯛꯇ ꯅꯥꯔꯗꯀꯤ ꯊꯥꯎꯁꯤ ꯂꯩꯕꯤꯅꯅꯕ ꯀꯟꯅ ꯍꯣꯠꯅꯕꯅꯤ꯫ ꯃꯈꯣꯏꯒꯤ ꯁꯃꯥꯖ ꯑꯗꯨꯗ ꯅꯤꯉꯣꯜ ꯄꯣꯛꯑꯒ ꯅꯥꯔꯗꯀꯤ ꯊꯥꯎ ꯂꯩꯕꯤꯕ ꯉꯝꯗꯕ, ꯈꯨꯗꯣꯜ ꯇꯝꯕꯤꯕ ꯉꯝꯗꯕ ꯏꯃꯨꯡ ꯑꯁꯤꯗꯤ ꯌꯥꯝꯅ ꯏꯀꯥꯏꯅꯤꯡꯉꯥꯏꯒꯤ ꯃꯁꯛꯅꯤ꯫ ꯅꯤꯉꯣꯜꯁꯤꯡꯒꯤꯗꯃꯛꯇꯁꯨ ꯅꯥꯔꯗꯀꯤ ꯊꯥꯎ ꯂꯩꯇꯕ ꯅꯤꯉꯣꯜ ꯑꯃ ꯑꯣꯏꯕꯁꯤ ꯏꯀꯥꯏꯅꯤꯡꯉꯥꯏꯒꯤ ꯃꯁꯛꯅꯤ, ꯃꯤꯒ ꯃꯤꯃꯥꯟꯅꯗꯕꯅꯤ꯫ ꯃꯗꯨ ꯀꯔꯤꯒꯤꯅꯣ ꯍꯥꯏꯔꯗꯤ ꯄꯦꯂꯦꯁꯇꯥꯏꯟꯒꯤ ꯂꯝꯁꯤ ꯂꯩꯀꯪ ꯂꯥꯖꯥꯜꯅ ꯅꯛꯄ, ꯃꯔꯨꯚꯨꯃꯤ ꯅꯛꯄꯒꯤ ꯃꯔꯝꯅ ꯌꯥꯝꯅ ꯁꯥꯏ, ꯑꯁꯥꯕ ꯅꯨꯡꯁꯤꯠꯁꯨ ꯌꯥꯝ ꯁꯤꯠꯂꯤ, ꯏꯁꯤꯡ ꯃꯔꯥꯡ ꯀꯥꯏꯗꯦ꯫ ꯅꯣꯡꯃꯗ ꯑꯅꯤ ꯑꯍꯨꯝ ꯏꯔꯨꯊꯣꯛꯄꯗꯤ ꯂꯥꯏꯔ ꯍꯞꯇꯥ ꯑꯃꯗ ꯑꯃꯨꯛ ꯊꯣꯛꯅꯤꯡꯉꯥꯏ, ꯏꯔꯨꯊꯣꯛꯅꯤꯡꯉꯥꯏ ꯏꯁꯤꯡ ꯐꯥꯎ ꯌꯥꯝ ꯋꯥꯕꯅꯤ꯫ ꯑꯗꯨꯒ ꯍꯨꯃꯥꯡ ꯑꯅꯞꯄꯁꯦ ꯌꯥꯝ ꯀꯥꯕ, ꯑꯗꯨꯅ ꯃꯈꯣꯏ ꯃꯁꯥꯁꯨ ꯃꯅꯝ ꯅꯝꯊꯤꯒꯜꯂꯤ꯫ ꯑꯗꯨꯅ ꯖꯤꯍꯨꯗꯤ ꯂꯩꯁꯥꯕꯤꯁꯤꯡꯅ ꯃꯇꯝꯗꯨꯗ ꯏꯁꯤꯡ ꯈꯔ ꯄꯨꯔꯛꯑꯒ ꯃꯗꯨꯗ ꯅꯥꯔꯗꯀꯤ ꯊꯥꯎꯁꯤ ꯈꯤꯇꯪ ꯊꯥꯗꯔꯒ ꯐꯗꯤꯅ ꯇꯧꯔꯒ ꯃꯁꯥꯁꯨ ꯂꯣꯏ ꯇꯩꯊꯣꯛꯄ, ꯄꯥꯔꯐ꯭ꯌꯨꯝ ꯑꯣꯏꯅ ꯃꯣꯏꯅ ꯁꯤꯖꯤꯟꯅꯕ꯫ ꯃꯁꯝꯗꯁꯨ ꯇꯩ꯫ ꯑꯗꯒꯤ ꯌꯥꯝꯅ ꯃꯔꯨ ꯑꯣꯏꯕ ꯑꯃꯗꯤ ꯀꯩꯅꯣ ꯍꯥꯏꯕꯗ, ꯅꯤꯉꯣꯜꯁꯤꯡ ꯊꯥꯖꯔꯒ ꯃꯈꯣꯏꯒꯤ ꯂꯨꯍꯣꯡꯕ ꯅꯨꯃꯤꯠ ꯑꯁꯤꯗ ꯅꯤꯉꯣꯜꯁꯤꯡꯁꯤꯅ ꯃꯌꯨꯝꯗꯒꯤ ꯅꯥꯠꯀꯤ ꯊꯥꯎꯁꯦ ꯄꯨꯔꯛꯑꯒ ꯃꯈꯣꯏꯒꯤ ꯍꯤꯞꯅꯕ ꯐꯃꯨꯡꯁꯤꯗ ꯆꯥꯏ꯫ ꯃꯌꯨꯝ ꯄꯥꯜꯂꯦ ꯍꯥꯏꯔꯒ, ꯂꯨꯍꯣꯡꯕꯤꯔꯦ ꯍꯥꯏꯔꯒ ꯅꯥꯠꯀꯤ ꯊꯥꯎ ꯌꯥꯎꯔꯛꯇꯕ, ꯕꯣꯔꯅ ꯍꯤꯞꯀꯗꯧꯕ ꯐꯃꯨꯡ ꯑꯗꯨꯗ ꯅꯥꯠꯀꯤ ꯊꯥꯎ ꯆꯥꯏꯅꯤꯡꯉꯥꯏ ꯂꯩꯇꯕ ꯅꯤꯉꯣꯜ ꯑꯣꯏꯕꯁꯤ ꯌꯥꯝ ꯏꯀꯥꯏꯅꯤꯡꯉꯥꯏꯅꯤ, ꯃꯤꯒ ꯃꯤꯃꯥꯟꯅꯗꯕꯅꯤ꯫ ꯃꯤꯅ ꯍꯪꯅꯗꯣꯏꯅꯤ, "ꯅꯪ ꯅꯥꯠꯀꯤ ꯊꯥꯎ ꯀꯗꯥꯏꯅꯣ? ꯆꯥꯏꯔꯕ?" ꯑꯃ ꯂꯥꯛꯑꯦ ꯍꯪꯉꯅꯤ, ꯑꯃ ꯂꯥꯛꯑ ꯍꯪꯉꯅꯤ꯫ ꯈꯨꯝꯐꯝꯒ ꯈꯪꯉꯣꯏꯗꯣꯏꯅꯤ꯫ ꯈꯨꯝꯗ꯭ꯔꯁꯨ ꯑꯗꯨꯝ ꯈꯪꯉꯅꯤ, "ꯃꯁꯤ ꯌꯥꯝ ꯂꯥꯏꯔꯕ, ꯌꯥꯝ ꯆꯥꯎꯈꯠꯇꯕ ꯏꯃꯨꯡꯗꯒꯤ ꯂꯥꯛꯄ ꯃꯧꯅꯦꯅ" ꯍꯥꯏꯗꯣꯏꯅꯤ꯫ ꯑꯗꯨꯅ ꯖꯤꯍꯨꯗꯤ ꯖꯥꯇꯤꯁꯤꯡꯒꯤꯗꯃꯛꯇ ꯅꯥꯠꯀꯤ ꯊꯥꯎꯁꯤ ꯌꯥꯝ ꯃꯔꯨ ꯑꯣꯏ, ꯌꯥꯝ ꯃꯃꯜ ꯂꯩ, ꯑꯗꯨꯅ ꯇꯥꯡꯁꯨ ꯌꯥꯝ ꯇꯥꯡꯉꯤ꯫ ꯑꯔꯥꯞ ꯑꯔꯥꯞꯄ ꯃꯐꯝꯗꯒꯤ ꯃꯈꯣꯏꯅ ꯂꯂꯣꯟꯕꯁꯤꯡꯅ ꯄꯨꯔꯛꯑꯒ ꯌꯣꯟꯕꯗꯣ ꯃꯈꯣꯏꯅ ꯂꯩꯕꯅꯤ꯫ ꯑꯗꯨꯒ ꯅꯤꯉꯣꯜꯒꯤꯗꯃꯛꯇꯗꯤ, ꯂꯩꯁꯥꯕꯤꯁꯤꯡꯒꯤꯗꯃꯛꯇꯗꯤ ꯅꯥꯠꯀꯤ ꯊꯥꯎꯁꯦ ꯑꯁꯨꯛꯀꯤ ꯃꯇꯤꯛ ꯃꯃꯜ ꯂꯨꯏ꯫ ꯀꯌꯥꯃꯨꯛ ꯌꯥꯝꯅ ꯃꯃꯜ ꯂꯨꯒꯦ ꯍꯥꯏꯔꯕꯗ, ꯃꯥꯒꯤ ꯌꯨꯝꯗ ꯂꯩꯔꯤꯕ ꯄꯣꯠ ꯃꯌꯥꯝ ꯄꯨꯝꯅꯃꯛ ꯑꯗꯣ ꯃꯗꯨꯗꯒꯤ ꯅꯥꯠꯀꯤ ꯊꯥꯎꯅ ꯈ꯭ꯋꯥꯏꯗꯒꯤ ꯂꯨꯕ ꯍꯦꯜꯂꯤ꯫ ꯅꯥꯠꯀꯤ ꯊꯥꯎꯗꯒꯤ ꯍꯦꯟꯅ ꯂꯨꯕ ꯄꯣꯠ ꯑꯃꯠꯇ ꯅꯤꯉꯣꯜꯒꯤ ꯄꯣꯠ ꯂꯩꯇꯦ ꯌꯨꯝꯗ꯫ ꯑꯗꯨꯅ ꯅꯥꯠꯀꯤ ꯊꯥꯎꯁꯦ ꯅꯤꯉꯣꯜꯁꯤꯡꯅ ꯈ꯭ꯋꯥꯏꯗꯒꯤ ꯂꯨꯅ ꯇꯧꯖꯕ, ꯈ꯭ꯋꯥꯏꯗꯒꯤ ꯄꯥꯝꯖꯕ, ꯈ꯭ꯋꯥꯏꯗꯒꯤ ꯄꯥꯝꯃꯨꯖꯕ, ꯈ꯭ꯋꯥꯏꯗꯒꯤ ꯆꯥꯎꯊꯣꯛꯆꯅꯤꯡꯉꯥꯏ ꯑꯣꯏꯅ ꯊꯝꯖꯔꯤꯕ ꯄꯣꯠꯅꯤ꯫ ꯄ꯭ꯔꯚꯨ ꯖꯤꯁꯨ ꯃꯈꯣꯏꯅ ꯆꯥꯛꯀꯧꯕ ꯅꯨꯃꯤꯠ ꯑꯁꯤꯗ ꯃꯌꯥꯝꯗꯤ ꯅꯣꯡ ꯅꯤꯅꯤ ꯃꯃꯥꯡꯗꯒꯤ ꯈꯜꯂꯝꯒꯅꯤ, "ꯄ꯭ꯔꯚꯨ ꯂꯥꯛꯀꯗꯧꯔꯦ, ꯑꯩꯅ ꯃꯉꯣꯟꯗ ꯀꯔꯤ ꯄꯤꯁꯤꯒꯦ? ꯑꯩꯒꯤ ꯄ꯭ꯔꯚꯨ ꯂꯥꯛꯀꯗꯧꯔꯦ, ꯌꯨꯝꯗ ꯆꯥꯛ ꯆꯥꯕ ꯂꯥꯛꯀꯗꯧꯔꯦ, ꯃꯉꯣꯟꯗ ꯑꯩꯅ ꯀꯔꯤ ꯈꯨꯗꯣꯜ ꯇꯝꯁꯤꯒꯦ?" ꯍꯥꯏꯅ ꯃꯥ ꯃꯤꯀꯨꯞ ꯄꯨꯡꯖꯥ ꯈꯨꯗꯤꯡ ꯈꯜꯂꯝꯒꯅꯤ, ꯅꯨꯡꯗꯥꯡꯒ ꯇꯨꯝꯕ ꯌꯥꯔꯝꯃꯣꯏ꯫ ꯑꯗꯣ ꯃꯥ, "ꯑꯁ, ꯁꯤꯗꯒꯤ ꯍꯦꯟꯅ ꯐꯕ ꯄꯣꯠ ꯂꯩꯇ꯭ꯔꯦ, ꯁꯤꯗꯒꯤ ꯍꯦꯟꯅ ꯃꯃꯜ ꯂꯨꯕ ꯄꯣꯠ ꯂꯩꯇ꯭ꯔꯦ, ꯃꯁꯤꯃꯛ ꯑꯩ ꯄꯤꯔꯒꯦ" ꯍꯥꯏꯗꯨꯅ ꯃꯥ ꯊꯧꯔꯥꯡ ꯇꯧꯕ ꯑꯣꯏꯔꯝꯒꯅꯤ꯫ ꯁꯠ ꯊꯣꯔꯛꯑꯒ ꯊꯨꯒꯥꯏꯔꯒ ꯄ꯭ꯔꯚꯨꯒꯤ ꯈꯣꯡꯗ ꯃꯥꯅ ꯇꯩꯕꯤ꯫ ꯏꯆꯤꯟ ꯏꯅꯥꯎꯁꯥ, ꯕꯥꯏꯕꯜ ꯁꯥꯁꯇ꯭ꯔꯗ ꯄ꯭ꯔꯚꯨ ꯖꯤꯁꯨꯕꯨ ꯃꯔꯤꯌꯥꯝꯈꯣꯏꯗ ꯆꯥꯛꯀꯧꯔꯒ ꯃꯔꯤꯌꯥꯝꯅ ꯇꯧꯈꯤꯕꯒꯤ ꯋꯥꯔꯤ ꯂꯤꯔꯝꯕꯁꯦ, ꯃꯁꯤ ꯑꯔꯊ ꯌꯥꯝ ꯂꯩ꯫ ꯑꯩꯈꯣꯏꯅ ꯂꯣꯏꯅ ꯍꯥꯏꯗꯣꯛꯄꯒꯤ ꯃꯇꯝꯁꯨ ꯂꯩꯇꯦ꯫ ꯃꯁꯤꯗ ꯈꯪꯍꯟꯕ ꯈ꯭ꯋꯥꯏꯗꯒꯤ ꯃꯔꯨ ꯑꯣꯏꯕꯗꯨꯗꯤ ꯏꯁꯣꯔ ꯈꯨꯔꯨꯝꯕ꯫ ꯑꯩꯈꯣꯏꯅ ꯏꯁꯣꯔ ꯈꯨꯔꯨꯝꯕꯁꯤꯗ ꯑꯩꯈꯣꯏꯒꯤ ꯈꯣꯟꯖꯦꯜ ꯁꯤꯖꯤꯟꯅꯩ꯫ ꯆꯤꯌꯔꯃꯦꯟꯅ ꯕꯥꯏꯕꯜ ꯄꯥꯏ ꯃꯈꯣꯟ ꯊꯣꯛꯅ, ꯏꯁꯩ ꯁꯛꯏ ꯑꯩꯈꯣꯏ ꯈꯣꯟꯖꯦꯜ ꯍꯧꯅ, ꯈꯣꯟꯊꯥꯡ ꯌꯩꯅ ꯁꯛꯏ꯫ ꯁ꯭ꯄꯤꯀꯔꯅꯁꯨ ꯋꯥꯄꯥꯎ ꯁꯟꯗꯣꯛꯄꯗ ꯈꯣꯟꯖꯦꯜ ꯁꯤꯖꯤꯟꯅꯩ꯫ ꯃꯁꯤ ꯄ꯭ꯔꯤꯊꯤꯕꯤ ꯑꯄꯨꯟꯕꯗ ꯑꯩꯈꯣꯏꯅ ꯏꯁꯣꯔ ꯈꯨꯔꯨꯝꯕꯒꯤ ꯃꯑꯣꯡꯅꯤ꯫ ꯇꯉꯥꯏ ꯐꯗꯕ, ꯆꯪꯗꯕ ꯌꯥꯗ꯭ꯔꯕ, ꯑꯇꯩ ꯀꯔꯤꯝ ꯎꯗ꯭ꯔꯁꯨ ꯁꯤꯗꯤ ꯁꯣꯏꯅ ꯎꯗꯣꯔꯤꯕꯅꯤ, ꯃꯈꯣꯟ ꯁꯣꯏ ꯇꯥꯗꯣꯏꯅꯤ꯫ ꯊꯕꯛ ꯑꯣꯏꯅ ꯏꯁꯣꯔ ꯈꯨꯔꯨꯝꯕꯁꯤꯗꯤ ꯌꯥꯝ ꯋꯥꯠꯄꯅꯤ꯫ ꯍꯣꯏ, ꯂꯩꯇꯕ ꯅꯠꯇꯦ꯫ ꯑꯩꯈꯣꯏꯅ ꯏꯁꯣꯔ ꯈꯨꯔꯨꯝꯕ ꯊꯕꯛ ꯊꯧꯔꯝ ꯄꯥꯡꯊꯣꯛꯄꯁꯤꯗ ꯆꯤꯟ ꯈꯛꯇ ꯅꯠꯇꯅ ꯊꯕꯛ ꯑꯣꯏꯅ ꯇꯧꯕꯁꯤ ꯃꯌꯥꯝ ꯂꯩ꯫ ꯃꯔꯤꯌꯥꯅ ꯇꯧꯔꯤꯕꯁꯤ ꯄ꯭ꯔꯚꯨ ꯖꯤꯁꯨꯕꯨ ꯃꯥꯅ ꯈꯣꯟꯖꯦꯜ ꯊꯣꯛꯅ ꯅꯠꯇꯅ, ꯃꯥꯒꯤ ꯆꯤꯟꯗꯒꯤ ꯊꯣꯔꯛꯄ ꯋꯥꯍꯩꯅ ꯅꯠꯇꯅ, ꯃꯥꯒꯤ ꯊꯕꯛꯅ ꯄ꯭ꯔꯚꯨ ꯖꯤꯁꯨꯕꯨ ꯈꯨꯔꯨꯝꯕꯅꯤ꯫ ꯃꯥꯒꯤ ꯃꯈꯨꯠꯅ ꯄ꯭ꯔꯚꯨ ꯖꯤꯁꯨ ꯈ꯭ꯔꯤꯁꯇꯕꯨ ꯈꯨꯔꯨꯝꯕꯅꯤ꯫ ꯃꯁꯤꯗꯒꯤ ꯍꯦꯟꯅ ꯆꯥꯎꯕ ꯏꯁꯣꯔ ꯈꯨꯔꯨꯝꯕ ꯑꯇꯩ ꯑꯃ ꯂꯩꯇꯦ ꯍꯥꯏꯅ ꯍꯥꯏꯅꯔꯤ꯫ ꯃꯔꯤꯌꯥꯁꯤ ꯌꯥꯝ ꯇꯝꯖꯅꯤꯡꯉꯥꯏ꯫ ꯑꯩꯈꯣꯏꯅ ꯏꯁꯣꯔ ꯈꯨꯔꯨꯝꯕ ꯊꯧꯔꯝ ꯄꯥꯡꯊꯣꯛꯄ ꯈꯨꯗꯤꯡꯗ, ꯑꯩꯈꯣꯏꯒꯤ ꯏꯁꯣꯔꯕꯨ ꯈꯨꯔꯨꯝꯖꯕ ꯃꯐꯝ ꯈꯨꯗꯤꯡꯗ, ꯃꯇꯝ ꯈꯨꯗꯤꯡꯗ ꯃꯔꯤꯌꯥꯝ ꯅꯤꯡꯁꯤꯡꯕ ꯇꯥꯔꯦ꯫ ꯃꯥꯅꯁꯨ ꯍꯥꯏꯕꯅꯤ, ꯄ꯭ꯔꯚꯨ ꯖꯤꯁꯨꯅ ꯅꯨꯄꯤꯁꯤꯅ ꯇꯧꯔꯤꯕ ꯊꯕꯛꯁꯦ ꯅꯤꯡꯁꯤꯡ ꯂꯩꯍꯧꯗꯧꯔꯝꯅꯤ꯫ ꯑꯗꯨꯅ ꯑꯩꯈꯣꯏꯅ ꯏꯁꯣꯔ ꯈꯨꯔꯨꯝꯕ ꯃꯇꯝꯁꯤꯗ ꯏꯁꯩ ꯅꯨꯡꯉꯥꯏꯅ ꯁꯛꯃꯤꯟꯅꯕꯁꯦ ꯐꯔꯦ, ꯌꯥꯝ ꯍꯔꯥꯎꯅꯤꯡꯉꯥꯏꯅꯤ, ꯃꯁꯤ ꯃꯊꯧ ꯇꯥꯏ, ꯑꯐꯕꯅꯤ꯫ ꯑꯗꯒꯤ ꯈꯣꯟꯖꯦꯜ ꯍꯧꯅ ꯍꯧꯅ ꯂꯥꯎꯕꯁꯤꯁꯨ ꯐꯩ꯫ ꯑꯩꯈꯣꯏꯒꯤ ꯄꯨꯛꯅꯤꯡꯒꯤ ꯋꯥ ꯏꯁꯣꯔꯗ ꯑꯩꯈꯣꯏꯅ ꯐꯣꯡꯗꯣꯛꯆꯕꯅꯤ, ꯇꯧꯒꯗꯧꯕꯅꯤ, ꯋꯥꯄꯥꯎꯁꯨ ꯁꯟꯗꯣꯛꯇꯨꯅ ꯇꯥꯃꯤꯟꯅꯒꯗꯧꯕꯅꯤ꯫ ꯑꯗꯨꯕꯨ ꯊꯕꯛ ꯌꯥꯎꯗꯅ ꯏꯁꯣꯔ ꯈꯨꯔꯨꯝꯕꯁꯦ ꯃꯄꯨꯡ ꯐꯥꯗꯦ, ꯏꯆꯤꯜ ꯏꯅꯥꯎꯁꯤꯡ꯫ ꯑꯗꯨꯅ ꯑꯩꯈꯣꯏꯅ ꯏꯁꯣꯔ ꯈꯨꯔꯨꯝꯕꯁꯤꯗ ꯀꯔꯤ ꯀꯔꯤ ꯊꯕꯛ ꯌꯥꯎꯅ ꯈꯨꯔꯨꯝꯕ ꯌꯥꯏ ꯍꯥꯏꯕꯁꯤ ꯃꯨꯟꯅ ꯋꯥꯈꯜ ꯇꯧꯃꯤꯟꯅꯁꯤ꯫ ꯃꯔꯤꯌꯥꯝꯅꯗꯤ ꯃꯥꯒꯤ ꯈ꯭ꯋꯥꯏꯗꯒꯤ ꯑꯐꯕ, ꯈ꯭ꯋꯥꯏꯗꯒꯤ ꯃꯃꯜ ꯇꯥꯡꯕ, ꯃꯥꯅ ꯈ꯭ꯋꯥꯏꯗꯒꯤ ꯂꯨꯅ ꯇꯧꯖꯕ, ꯃꯥꯅ ꯈ꯭ꯋꯥꯏꯗꯒꯤ ꯄꯥꯝꯖꯕ, ꯃꯥꯅ ꯈ꯭ꯋꯥꯏꯗꯒꯤ ꯄꯥꯝꯃꯨꯖꯕ ꯄꯣꯠ ꯑꯗꯨ ꯄ꯭ꯔꯚꯨ ꯖꯤꯁꯨ ꯈ꯭ꯔꯤꯁꯇꯗ ꯈꯨꯗꯣꯜ ꯇꯝꯕꯤꯔꯦ꯫ ꯃꯗꯨꯁꯨ ꯑꯈꯥꯛꯄ ꯂꯩꯇꯅ ꯂꯣꯏꯅ ꯍꯩꯖꯤꯟꯕꯤꯔꯦ꯫ ꯁꯟꯗꯣꯛꯅ ꯇꯥꯛꯄꯁꯤ ꯃꯌꯥꯝ ꯈꯪꯉꯝꯒꯅꯤ ꯍꯥꯏꯅ ꯈꯜꯂꯤ꯫ ꯑꯩꯈꯣꯏꯅ ꯑꯩꯈꯣꯏꯒꯤ ꯀꯟꯕꯤꯕ ꯃꯄꯨ, ꯑꯩꯈꯣꯏꯕꯨ ꯄꯥꯞꯀꯤ ꯏꯔꯣꯟꯅꯨꯡꯗꯒꯤ ꯆꯤꯡꯈꯠꯄꯤꯕ, ꯑꯩꯈꯣꯏꯕꯨ ꯑꯃꯝꯕꯗ ꯂꯩꯔꯝꯕꯗꯒꯤ ꯃꯥꯒꯤ ꯑꯉꯛꯄ ꯃꯉꯥꯜꯗ ꯄꯨꯊꯣꯛꯄꯤꯔꯤꯕ, ꯑꯁꯤꯕ ꯊꯋꯥꯏ ꯑꯣꯏꯅ ꯂꯩꯔꯝꯕ ꯑꯩꯈꯣꯏꯕꯨ ꯊꯋꯥꯏꯕꯨ ꯍꯤꯡꯍꯟꯕꯤꯕ ꯑꯩꯈꯣꯏꯒꯤ ꯄ꯭ꯔꯚꯨ ꯖꯤꯁꯨ ꯈ꯭ꯔꯤꯁꯇ ꯑꯁꯤꯗ ꯑꯩꯈꯣꯏꯅ ꯀꯔꯤꯕꯨ ꯄꯤꯁꯤꯒꯦ? ꯀꯔꯤꯅꯣ ꯑꯩꯈꯣꯏꯅ ꯄꯤꯗꯣꯏꯁꯦ? ꯑꯩꯒꯤ ꯂꯩꯖꯔꯤꯕ ꯄꯣꯠꯁꯤꯡ ꯑꯗꯨꯗꯒꯤ ꯀꯔꯤꯅꯣ ꯑꯩꯅ ꯉꯁꯤ ꯄ꯭ꯔꯚꯨ ꯖꯤꯁꯨꯗ ꯄꯤꯗꯣꯏꯁꯦ? ꯑꯩꯈꯣꯏꯅ ꯈꯜꯂꯤꯕ꯭ꯔꯥ? ꯅꯨꯃꯤꯠ ꯈꯨꯗꯤꯡ ꯂꯨꯄꯥ 10 ꯊꯥꯗꯅꯕ ꯆꯠꯅꯕꯤ ꯑꯣꯏꯅ ꯑꯗꯨꯝ ꯂꯩꯈ꯭ꯔꯦ꯫ ꯀꯅꯥꯒꯨꯝꯕꯅ 20, ꯀꯅꯥꯒꯨꯝꯕꯅ 50, ꯀꯅꯥꯒꯨꯝꯕꯅ ꯂꯨꯄꯥ 5꯫ ꯄꯨꯛꯅꯤꯡ ꯅꯧꯊꯣꯛꯅ ꯉꯁꯤ ꯑꯩꯕꯨ ꯏꯁꯣꯔ ꯈꯨꯔꯨꯝꯕ ꯆꯠꯄꯁꯤꯗ ꯄ꯭ꯔꯚꯨꯗ ꯑꯩꯅ ꯀꯩꯅꯣꯅꯦ ꯀꯠꯇꯣꯏꯁꯦ ꯍꯥꯏꯅ ꯈꯟꯕꯒꯤ ꯃꯇꯝꯒꯁꯨ ꯂꯩꯇꯦ꯫ ꯄ꯭ꯔꯥꯔꯊꯅꯥꯒ ꯂꯣꯏꯅꯅ, ꯅꯣꯂꯨꯛꯄꯒ ꯂꯣꯏꯅꯅ, ꯚꯛꯇꯤꯒ ꯂꯣꯏꯅꯅ ꯑꯩꯅ ꯏꯁꯣꯔꯗ ꯀꯠꯄꯁꯤ ꯂꯩꯈꯤꯗ ꯆꯠꯅꯕꯤ꯫ ꯄꯥꯔꯁꯇꯒꯤ ꯁꯠ ꯃꯥꯔ ꯄꯨꯊꯣꯛꯄ꯫ ꯑꯗꯨꯅ ꯅꯤꯄꯥ ꯑꯃꯗꯤ ꯀꯃꯥꯏꯅ ꯇꯧꯒꯦ ꯍꯥꯏꯕꯨ, ꯃꯃꯥꯡꯉꯩꯒꯤ ꯋꯥꯔꯤꯅꯤ, ꯄꯩꯁꯥꯒꯤ ꯚꯦꯂꯨ ꯋꯥꯡꯉꯩ ꯃꯇꯝꯗ ꯂꯨꯄꯥ 2 ꯀꯠꯀꯦ ꯍꯥꯏ ꯃꯥ ꯈꯜꯂ ꯑꯗꯨꯝ ꯂꯩꯖꯥꯠꯅꯤ꯫ ꯑꯗꯨꯒꯤ ꯁꯦꯟꯈꯥꯏ ꯈꯣꯝꯖꯤꯟꯕꯤ ꯂꯩꯁꯥꯕꯤꯗꯨ ꯂꯥꯛꯑꯒ ꯑꯗꯨꯝ ꯇꯥꯔꯒ ꯁꯠ ꯇꯧꯔꯒ 20 ꯆꯠꯄꯤ ꯊꯥꯗꯣꯛꯈ꯭ꯔꯖꯥꯠꯅꯤ, ꯃꯥꯟꯅꯕꯗ ꯆꯥꯡ꯫ ꯑꯗꯒꯤ ꯃꯥꯁꯦ ꯋꯥꯈꯜ ꯅꯨꯡꯉꯥꯏꯇ꯭ꯔꯖꯥꯠꯅꯤ꯫ ꯑꯗꯨꯗ ꯄꯥꯁꯇꯔꯗ ꯃꯥꯅ ꯆꯠꯂ ꯍꯥꯏ, "ꯄꯥꯁꯇꯔ, ꯑꯩ ꯂꯨꯄꯥ 2 ꯊꯥꯗꯕꯅꯤ ꯅꯨꯃꯤꯠ ꯈꯨꯗꯤꯡꯒꯤ꯫ ꯂꯨꯄꯥ 2 ꯊꯥꯗꯒꯦ ꯇꯧꯔꯒ ꯃꯁꯛ ꯍꯥꯏꯐꯦꯠ ꯃꯥꯟꯅꯕꯗꯨꯒ 2 ꯆꯠꯄꯤ ꯑꯣꯏ ꯃꯥꯏ 20 ꯆꯠꯄꯤꯗ ꯊꯥꯗ ꯊꯣꯛꯈ꯭ꯔꯦ꯫ ꯍꯥꯟꯅꯒꯤ 2 ꯆꯠꯄꯤꯒ 20 ꯆꯠꯄꯤꯒ ꯃꯁꯛ ꯍꯥꯏꯐꯦꯠ ꯃꯥꯟꯅ꯫" ꯑꯗꯨ ꯄꯥꯁꯇꯔꯗꯨꯅ, "ꯑꯦ, ꯏꯕꯨꯡꯉꯣ, ꯀꯔꯤꯝ ꯋꯥꯔꯨꯅꯨ꯫ ꯅꯪ ꯁꯣꯏꯈꯤꯕꯗꯣ ꯁꯣꯏꯖꯈ꯭ꯔꯦ꯫ ꯏꯁꯣꯔꯅꯁꯨꯅꯦ, ꯅꯪꯒꯤ ꯄꯨꯟꯅ ꯂꯨꯄꯥ 2 ꯀꯠꯀꯦ ꯍꯥꯏꯅ ꯈꯟꯕꯅꯤꯅꯅꯦ, 20ꯗꯣ 2ꯅꯦ ꯑꯗꯨꯝ ꯈꯜꯂꯝꯗꯣꯔꯝꯅꯤ꯫ ꯏꯁꯣꯔꯅꯁꯨ 2ꯅꯦ ꯂꯧꯁꯤꯜꯂꯝꯗꯣꯏꯅꯤ, 20ꯅꯦ ꯂꯧꯁꯤꯜꯂꯝꯃꯣꯏ꯫" ꯑꯩꯈꯣꯏꯒꯤ ꯄꯨꯛꯅꯤꯡꯗ ꯂꯩꯕꯁꯤꯗ ꯈ꯭ꯋꯥꯏꯗꯒꯤ ꯃꯔꯨ ꯑꯣꯏꯕ꯫ ꯑꯩꯒꯤ ꯄꯨꯛꯅꯤꯡꯅ ꯂꯨꯄꯥ 5 ꯀꯠꯀꯦ ꯈꯜꯂꯒ 500 ꯊꯥꯗꯊꯣꯛꯈ꯭ꯔꯦꯅꯦ ꯍꯥꯏꯔꯒ ꯏꯁꯣꯔꯅ 500 ꯑꯣꯏꯅ ꯂꯧꯁꯤꯜꯂꯤ꯫ ꯄꯨꯛꯅꯤꯡꯁꯦ ꯌꯥꯝ ꯃꯔꯨ ꯑꯣꯏ꯫ ꯃꯔꯤꯌꯥꯗꯤ ꯉꯔꯥꯡ ꯅꯍꯥꯟꯗꯒꯤ ꯐꯖꯅ ꯃꯄꯨꯛꯅꯤꯡꯁꯦ ꯊꯧꯔꯥꯡ ꯇꯧꯔꯒ ꯁꯦꯝꯃꯒ ꯂꯥꯛꯄꯅꯤ꯫ ꯑꯩꯈꯣꯏꯒꯤ ꯏꯃꯥ ꯏꯕꯦꯟꯁꯤꯡ, ꯑꯩꯈꯣꯏꯒꯤ ꯅꯤꯉꯣꯜꯁꯤꯡ, ꯑꯣꯖꯥꯁꯤꯡ, ꯑꯩꯈꯣꯏꯅ ꯏꯁꯣꯔ ꯈꯨꯔꯨꯝꯕꯁꯤꯗ ꯊꯕꯛ ꯌꯥꯎꯅ ꯈꯨꯔꯨꯝꯂꯤꯕ꯭ꯔꯥ? ꯅꯨꯃꯤꯠ ꯈꯨꯗꯤꯡ ꯑꯅꯧꯕ ꯄꯨꯛꯅꯤꯡꯒ ꯂꯣꯏꯅꯅ, ꯑꯅꯧꯕ ꯊꯋꯥꯏꯒ ꯂꯣꯏꯅꯅ ꯏꯁꯣꯔꯁꯦ ꯑꯩꯈꯣꯏꯅ ꯈꯨꯔꯨꯝꯂꯤꯕ꯭ꯔꯥ? ꯅꯍꯥꯟꯈꯩꯁꯨ ꯑꯗꯨꯝ ꯇꯧ ꯂꯥꯛꯏꯕꯅꯤ, ꯑꯗꯨꯝ ꯇꯧꯗꯣꯔꯤꯕꯅ ꯇꯧꯔꯤꯕ꯭ꯔꯥ? ꯄꯨꯛꯅꯤꯡ ꯌꯧꯔꯤꯕ꯭ꯔꯥ? ꯑꯩꯈꯣꯏꯒꯤ ꯊꯃꯣꯏ ꯌꯧꯔꯤꯕ꯭ꯔꯥ ꯍꯥꯏꯕꯁꯤ ꯃꯨꯟꯅ ꯋꯥꯈꯜ ꯇꯧꯃꯤꯟꯅꯔꯁꯤ꯫ ꯅꯥꯔꯗꯀꯤ ꯊꯥꯎꯁꯤ ꯕꯥꯏꯕꯜꯗ ꯑꯩꯈꯣꯏꯅ ꯌꯦꯡꯉꯗꯤ, ꯖꯤꯍꯨꯗꯤꯁꯤꯡꯗ ꯇꯧꯔꯝꯕꯁꯤ, ꯄꯨꯔꯣꯍꯤꯠꯁꯤꯡꯕꯨ ꯊꯥꯎ ꯅꯣꯏꯕꯤꯕ ꯃꯇꯝꯗ ꯅꯥꯔꯗꯀꯤ ꯊꯥꯎ ꯁꯤꯖꯤꯟꯅꯩ꯫ ꯃꯥꯏꯆꯧꯁꯤꯡꯕꯨ ꯊꯥꯎ ꯅꯣꯏꯕꯤꯕ ꯃꯇꯝꯗꯁꯨ ꯅꯥꯔꯗꯀꯤ ꯊꯥꯎꯁꯤ ꯁꯤꯖꯤꯟꯅꯩ꯫ ꯊꯥꯎ ꯅꯣꯏꯕꯤꯕ ꯍꯥꯏꯗꯤ ꯑꯣꯚꯤꯁꯦꯛ ꯇꯧꯕ, ꯑꯣꯔꯗꯦꯟ ꯇꯧꯕ꯫ ꯃꯀꯣꯛꯇ ꯊꯥꯎꯁꯤ ꯍꯥꯞꯄꯒ ꯑꯩꯈꯣꯏꯅ ꯄꯥꯁꯇꯔꯁꯤꯡ ꯑꯣꯔꯗꯦꯟ ꯇꯧꯕ, ꯁꯨꯂꯨꯞꯀꯤ ꯑꯍꯟꯁꯤꯡ ꯑꯣꯔꯗꯦꯟ ꯇꯧꯕ ꯑꯗꯨꯃꯥꯏꯅ ꯃꯇꯝꯗꯨꯗ ꯃꯈꯣꯏꯅ ꯄꯨꯔꯣꯍꯤꯠꯁꯤꯡ ꯍꯥꯏꯕꯗꯤ ꯄ꯭ꯔꯤꯁ, ꯑꯗꯨꯒ ꯃꯥꯏꯆꯧꯁꯤꯡ ꯊꯥꯎ ꯅꯣꯏꯕꯒꯤ ꯆꯠꯅꯕꯤꯁꯤ ꯂꯩꯔꯦ꯫ ꯃꯗꯨ ꯌꯥꯝ ꯃꯔꯨ ꯑꯣꯏ꯫ ꯑꯗꯨꯅ ꯑꯗꯨꯛ ꯂꯨꯈ꯭ꯔꯕ ꯑꯣꯐꯤꯁꯀꯤ ꯊꯕꯛ ꯄꯥꯏꯔꯤꯕ, ꯑꯣꯐꯤꯁ ꯄꯥꯏꯔꯤꯕ, ꯐꯝ ꯄꯥꯏꯔꯤꯕ ꯃꯤꯁꯤꯡ ꯑꯗꯨ ꯊꯥꯎ ꯅꯣꯏꯕꯤꯕꯗ ꯁꯤꯖꯤꯟꯅꯕ ꯅꯥꯔꯗꯀꯤ ꯊꯥꯎ ꯀꯌꯥꯝ ꯌꯥꯝ ꯃꯔꯨ ꯑꯣꯏ꯫ ꯑꯗꯨꯕꯨ ꯃꯔꯤꯌꯥꯝꯅꯗꯤ ꯂꯤꯇꯔ ꯃꯈꯥꯏ ꯑꯃ ꯑꯃꯨꯛꯇ ꯄ꯭ꯔꯚꯨ ꯌꯤꯁꯨ ꯈ꯭ꯔꯤꯁꯇꯒꯤ ꯈꯣꯡꯗ ꯍꯩꯖꯤꯟꯈꯤ꯫ ꯃꯨꯟꯅ ꯋꯥꯈꯜ ꯇꯧꯏ꯫ ꯃꯔꯤꯌꯥꯝꯅ ꯈꯪꯉꯤ, ꯅꯣꯏꯅꯗꯤ ꯄꯨꯔꯣꯍꯤꯠꯁꯤꯡꯕꯨ ꯊꯥꯎ ꯅꯣꯏꯕꯤꯕꯗ ꯅꯥꯔꯗꯀꯤ ꯊꯥꯎ ꯁꯤꯖꯤꯟꯅꯩ꯫ ꯑꯩꯒꯤꯗꯃꯛꯇꯗꯤ ꯄꯨꯔꯣꯍꯤꯠ ꯂꯤꯁꯤꯡ ꯂꯤꯁꯤꯡꯗꯒꯤꯁꯨ ꯍꯦꯟꯅ ꯃꯇꯤꯛ ꯆꯥꯎꯕ ꯄꯨꯔꯣꯍꯤꯠ ꯑꯗꯣ ꯑꯩꯒꯤ ꯄ꯭ꯔꯚꯨ ꯌꯤꯁꯨ ꯑꯁꯤꯅꯤ ꯍꯥꯏꯕꯁꯤ ꯃꯥꯅ ꯈꯪꯉꯤ꯫ ꯃꯔꯝꯗꯤ ꯄ꯭ꯔꯚꯨꯒꯤ ꯈꯨꯌꯥꯗ ꯆꯪꯗꯨꯅ ꯂꯩꯕ, ꯄ꯭ꯔꯚꯨꯗ ꯍꯪꯖꯕ, ꯄ꯭ꯔꯚꯨꯅ ꯍꯥꯏꯕꯁꯨ ꯑꯗꯨꯝ ꯇꯥꯗꯨꯅ ꯂꯩꯔꯤꯕ, ꯃꯗꯨꯇꯅ ꯃꯥꯒꯤ ꯅꯨꯡꯉꯥꯏꯖꯕꯤ, ꯍꯩꯅꯕꯤ ꯑꯣꯏꯔꯤꯕꯤ ꯑꯣꯏꯕꯒꯤ ꯃꯔꯝꯅ ꯃꯔꯤꯌꯥꯝꯅ ꯄ꯭ꯔꯚꯨ ꯖꯤꯁꯨ ꯈ꯭ꯔꯤꯁꯇꯁꯦ ꯄꯨꯔꯣꯍꯤꯠꯁꯤꯡꯒꯤ ꯄꯨꯔꯣꯍꯤꯠꯅꯤ ꯍꯥꯏꯕꯁꯦ ꯃꯥꯅ ꯁꯦꯡꯅ ꯈꯪꯉꯤ꯫ ꯅꯣꯏꯒꯤ ꯃꯤ ꯑꯣꯏꯕ ꯄꯨꯔꯣꯍꯤꯠꯁꯤꯡꯗꯨꯗ ꯊꯥꯎ ꯅꯣꯏꯕꯒꯤ ꯃꯍꯨꯠꯇ ꯑꯩꯒꯤ ꯄ꯭ꯔꯚꯨ ꯖꯤꯁꯨ ꯄꯨꯔꯣꯍꯤꯠꯁꯤꯡꯒꯤ ꯄꯨꯔꯣꯍꯤꯠ, ꯄꯨꯔꯣꯍꯤꯠ ꯈꯨꯗꯤꯡꯗꯒꯤ ꯍꯦꯟꯅ ꯄꯥꯡꯒꯜ ꯂꯩꯕ, ꯃꯇꯤꯛ ꯂꯩꯕ ꯄꯨꯔꯣꯍꯤꯠꯁꯤꯗ ꯑꯩ ꯊꯥꯎ ꯇꯩꯔꯒꯦ, ꯑꯗꯨꯁꯨ ꯃꯀꯣꯛꯇ ꯅꯠꯇꯦ, ꯃꯈꯣꯡꯗ ꯇꯩꯔꯒꯦ ꯍꯥꯏꯅ ꯃꯥꯅ ꯇꯩꯕꯅꯤ꯫ ꯇꯥꯏꯕꯪꯄꯥꯟꯒꯤ ꯑꯣꯏꯕ ꯄꯨꯔꯣꯍꯤꯠꯁꯤꯡꯗꯤ ꯄ꯭ꯔꯚꯨ ꯖꯤꯁꯨ ꯈ꯭ꯔꯤꯁꯇꯒꯤ ꯃꯈꯣꯡꯗꯒꯤꯁꯨ ꯍꯦꯟꯅ ꯇꯣꯜꯂꯤ ꯍꯥꯏꯕꯁꯤ ꯃꯔꯤꯌꯥꯝꯒꯤ ꯊꯕꯛꯅ ꯎꯠꯄꯅꯤ, ꯏꯆꯤꯟ ꯏꯅꯥꯎꯁꯤꯡ꯫ ꯄꯨꯔꯣꯍꯤꯠꯁꯤꯡꯅ ꯀꯔꯤ ꯊꯕꯛ ꯇꯧꯏ? ꯄꯨꯔꯣꯍꯤꯠꯁꯤꯡꯒꯤ ꯊꯕꯛꯇꯤ, ꯄꯨꯔꯣꯍꯤꯠ ꯍꯥꯏꯕꯁꯤ ꯂꯦꯇꯤꯟ ꯂꯣꯟꯗꯗꯤ ꯄꯣꯟꯇꯤꯐꯦꯛꯁ ꯀꯧꯏ꯫ ꯄꯣꯟꯇꯤꯐꯦꯛꯁ ꯍꯥꯏꯕꯁꯤ ꯂꯦꯇꯤꯟ ꯂꯣꯟꯗꯗꯤ ꯃꯗꯨꯒꯤ ꯑꯔꯊꯗꯤ ꯀꯩꯅꯣ? ꯊꯣꯡ ꯁꯥꯕ, ꯊꯣꯡ ꯁꯥꯕ, ꯏꯟꯖꯤꯅꯤꯌꯥꯔꯒꯨꯝꯕꯅꯤ꯫ ꯊꯣꯡ ꯀꯥꯏꯁꯤ ꯃꯔꯨ ꯑꯣꯏꯈ꯭ꯔ ꯄꯣꯠꯅꯤꯀꯣ꯫ ꯊꯣꯡ ꯂꯩꯔꯗꯤ ꯂꯩꯕꯥꯛ ꯆꯥꯎꯈꯠꯄꯅꯤ, ꯊꯣꯡ ꯂꯩꯇ꯭ꯔꯗꯤ ꯆꯥꯎꯈꯠꯇꯦ꯫ ꯄꯥꯈꯣꯟ ꯆꯠꯄ ꯄꯣꯜꯅꯁꯨ ꯊꯧꯒꯜ ꯇꯧꯗꯨꯅ ꯀꯣꯏꯆꯠ ꯆꯠꯂꯤꯉꯩ ꯃꯥꯒꯤ ꯖꯔꯅꯤ ꯃꯇꯝꯗꯨꯗ ꯇꯨꯔꯦꯟ ꯃꯌꯥꯝ ꯂꯥꯜꯂꯁꯨ ꯊꯣꯡꯗꯤ ꯑꯃꯅꯤ, ꯑꯇꯩ ꯊꯣꯡ, ꯇꯨꯔꯦꯟ ꯑꯃꯅꯤ ꯈꯛꯇꯅꯤ ꯊꯣꯡ ꯂꯩꯕ, ꯑꯇꯩꯗꯤ ꯂꯩꯇꯕꯅꯤꯅ ꯌꯥꯝꯅ ꯗꯦꯟꯖꯔ ꯑꯣꯏꯕ, ꯔꯤꯁꯛ ꯌꯥꯝ ꯆꯥꯎꯕ꯫ ꯒꯥꯔꯤ ꯆꯠꯄ ꯖꯒꯥꯗꯤ ꯒ꯭ꯔꯣꯡ ꯒ꯭ꯔꯣꯡ ꯆꯠꯂꯒ ꯌꯥꯝ ꯆꯥꯎꯈꯠꯂꯤꯗꯅ, ꯄꯣꯠ ꯆꯩꯒ ꯍꯣꯟꯗꯅ ꯖꯠ ꯖꯠ ꯄꯨꯁꯜꯂꯗꯤ, ꯄꯣꯠ ꯆꯩꯁꯨ ꯍꯣꯡꯒꯅꯤ, ꯑꯗꯒꯤ ꯆꯠꯊꯣꯛ ꯆꯠꯁꯤꯟꯁꯨ ꯅꯨꯡꯉꯥꯏ꯫ ꯑꯩꯈꯣꯏꯁꯤ ꯂꯂꯥꯡꯗ ꯄꯣꯛꯑ ꯆꯥꯎꯔꯛꯄꯅꯤ, ꯇꯨꯔꯦꯟ ꯃꯄꯥꯟꯗ꯫ ꯇꯨꯔꯦꯟꯒꯥꯁꯦ ꯏꯃꯥ ꯏꯃꯥꯅ ꯆꯥꯎꯗꯒꯤ ꯏꯔꯣꯏꯔꯒ ꯂꯥꯜꯂꯛꯏ ꯄꯣꯠꯅꯤ ꯑꯩꯈꯣꯏ, ꯇꯨꯔꯦꯟ ꯃꯄꯥꯟ ꯆꯥꯎꯕꯅꯤꯅ꯫ ꯑꯗꯨꯗ ꯇꯨꯔꯦꯟ ꯋꯥꯡꯗꯁꯨ ꯈꯨꯟ ꯑꯃ ꯂꯩ, ꯑꯩꯈꯣꯏ ꯁꯣꯝꯗꯁꯨ ꯈꯨꯟ ꯑꯃ ꯂꯩ꯫ ꯏꯉꯥꯟ ꯉꯥꯟꯅ ꯇꯨꯔꯦꯟꯗꯨ ꯀꯥ ꯍꯦꯟꯅ ꯆꯥꯎꯗꯦ꯫ ꯅꯣꯡꯐꯧ ꯇꯨꯔꯦꯟ꯫ ꯅꯤꯡꯊꯝꯊꯥꯗꯤ ꯈꯣꯡꯅ ꯑꯗꯨꯝ ꯂꯥꯟꯕ ꯌꯥꯕ꯫ ꯑꯗꯨ ꯅꯣꯡꯖꯨ ꯊꯥꯗꯗꯤ ꯆꯥꯎꯈ꯭ꯔ ꯄꯣꯠꯅꯤ, ꯃꯤꯒ ꯃꯌꯥꯝ, ꯄꯥꯡꯒꯟ ꯃꯌꯥꯝ ꯇꯥ ꯇꯥꯅ ꯁꯤꯈ꯭ꯔꯦ, ꯃꯩꯇꯩꯗꯤ ꯑꯃꯐꯥꯎ ꯁꯤ꯫ ꯄꯥꯡꯒꯟ ꯃꯆꯥꯁꯤꯡ ꯇꯥꯍꯧꯔꯦꯅꯦ ꯍꯥꯏꯅ ꯑꯩꯈꯣꯏ ꯂꯩ ꯂꯩꯔꯒ ꯁꯤꯅꯦ ꯍꯦꯛꯇ ꯐꯪꯕꯁꯦ ꯃꯌꯥꯝ ꯆꯥꯎ, ꯏꯔꯩ ꯌꯥꯝ ꯀꯟꯕ꯫ ꯑꯗꯨꯅ ꯈꯣꯡꯅꯥꯡ ꯊꯥꯒꯤ ꯃꯇꯝꯗꯗꯤ ꯂꯥꯜꯂ ꯑꯗꯨꯝ ꯀꯣꯏꯔꯨꯕ ꯌꯥꯏ, ꯃꯣꯏꯁꯨ ꯀꯣꯏꯔꯛꯏ꯫ ꯑꯗꯨꯒ ꯏꯁꯤꯡꯒ ꯆꯥꯎꯈ꯭ꯔꯒꯗꯤ ꯃꯣꯏꯒ ꯑꯩꯈꯣꯏꯒ ꯆꯠꯅꯕ ꯖꯥꯠꯅꯤ, ꯊꯣꯡ ꯁꯥꯗ꯭ꯔꯤꯉꯩ꯫ ꯍꯤꯒ ꯇꯥꯎꯈꯤꯕ ꯃꯇꯝꯗꯗꯤ ꯀꯨꯏꯅꯒ ꯇꯨꯔꯦꯟ ꯋꯥꯡ ꯂꯥꯟꯊꯣꯛ ꯂꯥꯟꯁꯤꯟ ꯌꯥꯄꯣꯠꯇꯦ, ꯃꯔꯤ ꯑꯃ ꯊꯝꯗ ꯌꯥꯗꯦ꯫ ꯑꯔꯨꯕ ꯋꯥ ꯑꯣꯏꯔꯁꯨ ꯇꯨꯔꯦꯟ ꯋꯥꯡ ꯀꯛꯊꯣꯛꯇꯦ ꯂꯥꯎꯅꯕꯗꯤ ꯌꯥꯗꯕꯅꯤꯅ, ꯀꯣꯟꯅ ꯍꯤ ꯂꯥꯛꯑꯒ ꯊꯣꯡ ꯁꯥꯔꯒ ꯁꯥꯟꯅꯔꯁꯦ ꯍꯥꯏꯅ ꯑꯗꯨꯝ ꯉꯥꯏꯗꯣꯏꯅꯤ꯫ ꯃꯔꯤ ꯂꯩꯅꯕ ꯌꯥꯗꯦ꯫ ꯊꯣꯡ ꯍꯥꯏꯁꯦ ꯀꯌꯥꯒꯤ ꯃꯇꯤꯛ ꯃꯔꯨ ꯑꯣꯏꯔꯕ? ꯊꯣꯡ ꯍꯦꯛ ꯁꯥ ꯅꯨꯃꯤꯠꯇꯩꯗꯤ ꯒ꯭ꯔꯣꯡ ꯒ꯭ꯔꯣꯡ ꯑꯍꯤꯡꯗꯁꯨ ꯆꯠꯄ ꯌꯥꯔꯦ, ꯃꯣꯏꯁꯨ ꯂꯥꯛꯑꯦ, ꯃꯔꯤ ꯂꯣꯏ ꯂꯩꯅꯔꯦ꯫ ꯑꯗꯨꯅ ꯂꯦꯇꯤꯟ ꯂꯣꯟꯗ ꯄꯣꯟꯇꯤꯐꯦꯛꯁ ꯍꯥꯏꯕꯁꯤ, ꯊꯣꯡ ꯁꯥꯕ ꯍꯥꯏꯕꯁꯤ ꯄꯨꯔꯣꯍꯤꯠꯀꯤ ꯃꯃꯤꯡ꯫ ꯃꯗꯨꯅ ꯈꯪꯍꯟꯕꯗꯤ ꯀꯩꯅꯣ? ꯄꯨꯔꯣꯍꯤꯠꯅ ꯊꯣꯡ ꯁꯥꯕꯒꯤ ꯊꯕꯛ ꯇꯧꯏ꯫ ꯀꯔꯤ ꯊꯣꯡꯅꯣ? ꯏꯁꯣꯔꯒ ꯃꯤꯒꯒꯤ ꯃꯔꯛꯇ ꯊꯣꯡ ꯁꯥꯕ, ꯏꯁꯣꯔꯒ ꯃꯤꯒ ꯃꯔꯤ ꯂꯩꯅꯍꯟꯕ, ꯏꯁꯣꯔ ꯑꯃꯁꯨꯡ ꯃꯤꯁꯤꯡꯒꯤ ꯃꯔꯛꯇ ꯇꯠꯅꯈ꯭ꯔꯕ ꯃꯔꯤ ꯑꯗꯣ ꯑꯃꯨꯛ ꯇꯥꯏꯁꯤꯟꯅꯍꯟꯕꯤꯕꯒꯤ ꯊꯕꯛꯇꯣ ꯄꯨꯔꯣꯍꯤꯠꯅ ꯇꯧꯏ꯫ ꯄ꯭ꯔꯚꯨ ꯖꯤꯁꯨ ꯈ꯭ꯔꯤꯁꯇꯗꯤ ꯄꯨꯔꯣꯍꯤꯠꯁꯤꯡꯒꯤ ꯄꯨꯔꯣꯍꯤꯠꯅꯤ꯫ ꯃꯥꯅ ꯑꯩꯈꯣꯏꯕꯨ ꯏꯁꯣꯔꯒ ꯑꯃꯨꯛ ꯃꯔꯤ ꯂꯩꯅꯍꯟꯕꯤꯔꯦ, ꯑꯩꯈꯣꯏꯕꯨ ꯏꯁꯣꯔꯒ ꯑꯃꯨꯛ ꯇꯥꯏꯅꯍꯟꯕꯤꯔꯦ, ꯑꯩꯈꯣꯏꯕꯨ ꯁꯔꯒ ꯈꯪꯍꯟꯕꯤꯔꯦ, ꯁꯔꯒ ꯈꯧꯔꯥꯡꯕ ꯄꯣꯛꯍꯟꯕꯤꯔꯦ꯫ ꯑꯩꯈꯣꯏꯅ ꯉꯁꯥꯏ ꯁꯛꯏꯕ ꯅꯍꯥꯔꯨꯞꯀꯤ ꯏꯁꯩ ꯑꯌꯥꯝꯕꯗꯣ ꯁꯔꯒꯒꯤ ꯅꯠꯇ꯭ꯔꯥ? ꯊꯋꯥꯏꯒꯤ ꯅꯠꯇ꯭ꯔꯥ? ꯁꯔꯒꯕꯨ ꯈꯧꯔꯥꯡꯖꯕ, ꯁꯤꯅꯤ ꯀꯤꯗꯕ, ꯁꯤꯔꯨꯅꯤ ꯍꯥꯏꯕꯒꯤ ꯋꯥꯗꯕ, ꯁꯔꯒꯁꯤ ꯌꯥꯝ ꯆꯠꯅꯤꯡꯕ, ꯁꯔꯒꯒꯤ ꯅꯨꯡꯉꯥꯏꯕꯁꯤ ꯌꯥꯝ ꯈꯧꯔꯥꯡꯖꯕ ꯑꯩꯈꯣꯏꯗ ꯄꯣꯛꯍꯜꯂꯤꯕꯁꯦ ꯄꯨꯔꯣꯍꯤꯠꯁꯤꯡꯒꯤ ꯄꯨꯔꯣꯍꯤꯠ ꯄ꯭ꯔꯚꯨ ꯌꯤꯁꯨ ꯈ꯭ꯔꯤꯁꯇꯅ ꯏꯁꯣꯔ ꯑꯃꯁꯨꯡ ꯑꯩꯈꯣꯏꯒꯤ ꯃꯔꯛꯇ, ꯁꯔꯒ ꯑꯃꯁꯨꯡ ꯃꯥꯂꯦꯝꯒꯤ ꯃꯔꯛꯇ ꯊꯣꯡ ꯁꯥꯕꯤꯕꯒꯤ ꯃꯔꯝꯅꯅꯤ꯫ ꯃꯁꯤ ꯃꯔꯤꯌꯥꯝꯅ ꯈꯪꯉꯝꯕꯩ ꯋꯥꯅꯤ꯫ ꯂꯩꯁꯥꯕꯤ ꯃꯥꯅ꯫ ꯂꯁꯥꯔꯅꯁꯨ ꯈꯪꯗꯦ, ꯃꯆꯦ ꯃꯥꯔꯊꯥꯅꯁꯨ ꯈꯪꯗꯦ, ꯄ꯭ꯔꯚꯨ ꯌꯤꯁꯨ ꯆꯥꯛꯀꯧꯕ ꯃꯇꯝꯗ ꯂꯩꯀꯥꯏꯒꯤ ꯑꯍꯜ ꯂꯃꯟ ꯌꯥꯎꯔꯝꯒꯅꯤ, ꯃꯣꯏꯅꯁꯨ ꯈꯪꯗꯦ꯫ ꯃꯗꯨ ꯄꯨꯝꯅꯃꯛꯀꯤ ꯃꯊꯛꯇ ꯄ꯭ꯔꯚꯨ ꯌꯤꯁꯨ ꯈ꯭ꯔꯤꯁꯇꯒꯤ ꯇꯨꯡ ꯆꯍꯤ 3 ꯏꯜꯂꯛꯂꯕ ꯃꯥꯒꯤ ꯁꯦꯕꯣꯛ 12ꯅꯁꯨ ꯈꯪꯗꯦ, ꯃꯔꯤꯌꯥꯝꯅ ꯈꯪꯗꯦ꯫ ꯌꯥꯝ ꯇꯝꯖꯅꯤꯡꯉꯥꯏꯅꯤ, ꯏꯆꯤꯟ ꯏꯅꯥꯎꯁꯤꯡ꯫ ꯑꯩꯈꯣꯏꯒꯤ ꯄꯥꯁꯇꯣꯔꯦꯠꯀꯤ ꯏꯃꯥ ꯏꯕꯦꯟꯁꯤꯡ, ꯂꯩꯁꯥꯕꯤꯁꯤꯡ, ꯄ꯭ꯔꯚꯨ ꯌꯤꯁꯨꯕꯨ ꯃꯁꯛ ꯈꯪꯂꯕ꯭ꯔꯥ? ꯃꯔꯤꯌꯥꯝꯅ ꯈꯪꯕ ꯑꯃꯨꯛ ꯌꯥꯝ ꯈꯪꯗ꯭ꯔꯁꯨ, ꯈꯤꯇꯪ ꯑꯣꯏꯁꯨ ꯈꯪꯉꯕ꯭ꯔꯥ? ꯈꯪꯅꯅꯕꯒꯤꯗꯃꯛꯇꯗꯤ ꯄ꯭ꯔꯚꯨ ꯌꯤꯁꯨꯒꯤ ꯈꯨꯌꯥꯗ ꯆꯪꯖꯕ, ꯃꯉꯣꯟꯗꯒꯤ ꯇꯝꯖꯕ, ꯃꯉꯣꯟꯗꯒꯤ ꯇꯥꯕꯁꯤ ꯇꯉꯥꯏ ꯐꯗꯦ꯫ ꯑꯗꯨꯒꯤ ꯑꯃꯨꯛ ꯖꯤꯍꯨꯗꯤꯁꯤꯡꯅ ꯅꯥꯔꯠꯀꯤ ꯊꯥꯎꯁꯤ ꯅꯤꯡꯊꯧ ꯅꯤꯡꯊꯧ ꯊꯥꯎ ꯅꯩꯕꯤꯕ ꯃꯇꯝꯗ, ꯉꯁꯥꯏ ꯑꯩꯅ ꯍꯥꯏꯈꯤꯕꯗꯨ ꯄꯨꯔꯣꯍꯤꯠꯅꯤꯀꯣ, ꯅꯤꯡꯊꯧ ꯊꯥꯎ ꯅꯩꯕꯤꯕ ꯃꯇꯝꯗ ꯃꯈꯣꯏꯒꯤ ꯅꯤꯡꯊꯧ ꯁꯣꯜ, ꯗꯦꯕꯤꯠꯅꯆꯤꯡꯕ ꯃꯌꯥꯝ ꯂꯩꯔꯝꯕꯁꯤ ꯃꯥꯏꯖꯧꯅ ꯂꯥꯛꯑꯒ ꯊꯥꯎ ꯅꯩꯕꯤꯗꯒꯤ ꯅꯤꯡꯊꯧ ꯍꯥꯞꯄꯝꯃꯤ, ꯐꯝ ꯍꯥꯞꯄꯝꯃꯦꯅ ꯑꯣꯚꯤꯁꯦꯛ ꯇꯧꯗꯣꯏꯅꯤ꯫ ꯃꯗꯨꯏꯗꯨꯗ ꯅꯥꯠꯀꯤ ꯊꯥꯎꯁꯤ ꯁꯤꯖꯤꯟꯅꯕ꯫ ꯂꯩꯕꯥꯛ ꯑꯃꯒꯤ ꯅꯤꯡꯊꯧ ꯑꯣꯏꯒꯗꯧꯕ, ꯅꯤꯡꯊꯧꯔꯦꯜ ꯑꯣꯏꯒꯗꯧꯕ, ꯃꯤ ꯄꯨꯝꯅꯃꯛꯀꯤ ꯃꯀꯣꯛꯇ ꯂꯩꯒꯗꯧꯕ, ꯈ꯭ꯋꯥꯏꯗꯒꯤ ꯍꯦꯟꯅ ꯃꯄꯥꯡꯒꯜ ꯂꯩꯒꯗꯧꯕ ꯅꯤꯡꯊꯧ ꯍꯥꯞꯄ ꯃꯇꯝꯗ ꯅꯥꯠꯀꯤ ꯊꯥꯎ ꯁꯤꯖꯤꯟꯅꯕꯅꯤ꯫ ꯀꯌꯥꯒꯤ ꯃꯇꯤꯛ ꯃꯔꯨ ꯑꯣꯏꯕ, ꯑꯗꯨꯅꯗꯤ ꯃꯃꯜ ꯇꯥꯡꯉꯤ꯫ ꯑꯗꯨꯕꯨ ꯄꯨꯔꯣꯍꯤꯠꯀꯤ ꯀꯣꯛꯇ ꯍꯥꯞꯄ ꯑꯣꯏꯔꯁꯨ, ꯅꯤꯡꯊꯧꯒꯤ ꯀꯣꯛꯇ ꯍꯥꯞꯄ ꯑꯣꯏꯔꯁꯨ, ꯊꯥꯎ ꯅꯩꯕꯤꯕ ꯃꯇꯝꯗ ꯇꯦꯡꯀꯣꯠ ꯃꯆꯥ ꯑꯃꯗ ꯈꯤꯇꯪ ꯍꯥꯞꯄ ꯇꯧꯗꯣꯏꯅꯦꯕ꯫ ꯑꯗꯨꯕꯨ ꯃꯔꯤꯌꯥꯝꯅꯗꯤ ꯄ꯭ꯔꯚꯨ ꯖꯤꯁꯨ ꯈ꯭ꯔꯤꯁꯇꯒꯤ ꯈꯣꯡꯗ ꯍꯩꯖꯤꯜꯂꯤ꯫ ꯃꯣꯏꯅ ꯅꯤꯡꯊꯧꯒꯤ ꯃꯀꯣꯛꯇ ꯍꯩ꯫ ꯃꯔꯝꯗꯤ ꯃꯤꯅ ꯈꯪꯗꯕꯗꯣ ꯃꯔꯤꯌꯥꯝꯅ ꯈꯪꯉꯤ꯫ ꯄ꯭ꯔꯚꯨ ꯖꯤꯁꯨ ꯈ꯭ꯔꯤꯁꯇꯗꯤ ꯅꯤꯡꯊꯧꯁꯤꯡꯒꯤ ꯅꯤꯡꯊꯧꯅꯤ, ꯃꯉꯣꯟꯗꯒꯤ ꯍꯦꯟꯅ ꯆꯥꯎꯕ ꯅꯤꯡꯊꯧ ꯑꯃꯠꯇ ꯇꯥꯏꯕꯪꯄꯥꯟꯁꯤꯗ ꯂꯩꯇꯦ ꯍꯥꯏꯕꯁꯤ ꯃꯔꯤꯌꯥꯝꯅ ꯃꯌꯦꯛ ꯁꯦꯡꯅ ꯈꯪꯉꯤ꯫ ꯅꯈꯣꯏꯒꯤ ꯇꯥꯏꯕꯪꯄꯥꯟꯗꯒꯤ ꯅꯤꯡꯊꯧꯗꯣ ꯀꯩꯁꯨ ꯅꯠꯇꯦ꯫ ꯅꯤꯡꯊꯧꯒꯤ ꯅꯤꯡꯊꯧ ꯄ꯭ꯔꯚꯨ ꯖꯤꯁꯨ ꯈ꯭ꯔꯤꯁꯇꯒꯤ ꯈꯣꯡ ꯑꯁꯤꯗ ꯑꯣꯏꯅ ꯑꯩ ꯍꯩꯒꯦ꯫ ꯃꯁꯤꯅ ꯑꯩꯒꯤ ꯅꯨꯡꯉꯥꯏꯖꯕꯅꯤ, ꯃꯁꯤꯅ ꯑꯩꯒꯤ ꯄꯦꯟꯖꯕꯅꯤ, ꯃꯁꯤꯅ ꯑꯩꯒꯤ ꯑꯅꯤꯡꯕꯅꯤ ꯍꯥꯏꯅ ꯃꯥꯅ ꯄ꯭ꯔꯚꯨ ꯖꯤꯁꯨꯒꯤ ꯈꯣꯡꯗ ꯍꯩ꯫ ꯑꯗꯨꯅꯁꯨ ꯑꯣꯛꯄꯣꯟꯇꯦ, ꯑꯗꯨꯅꯁꯨ ꯄꯦꯟꯗꯗꯅ ꯃꯁꯝꯅ ꯐꯖꯅ ꯇꯩꯊꯣꯛꯄꯤ꯫ ꯖꯤꯍꯨꯗꯤ ꯀꯜꯆꯔꯗꯗꯤ ꯅꯨꯄꯤꯅ ꯃꯀꯣꯛ ꯀꯨꯞꯀꯗꯕ꯫ ꯑꯗꯨꯅ ꯕꯥꯏꯕꯜꯗꯁꯨ ꯀꯣꯛ ꯀꯨꯞꯄꯒꯤ ꯃꯇꯥꯡꯗ ꯌꯥꯎꯏ꯫ ꯅꯣꯏ ꯄ꯭ꯔꯦꯁꯕꯤꯇꯦꯔꯤꯌꯥꯟ ꯂꯨꯞꯀꯤ ꯃꯤꯁꯤꯡꯅ ꯏꯁꯣꯔ ꯈꯨꯔꯨꯝꯕ ꯅꯨꯄꯤꯅ ꯀꯣꯛ ꯀꯨꯞꯄꯤꯁꯦ ꯀꯩꯒꯤꯅꯣ ꯍꯥꯏꯅ ꯍꯥꯏꯕ ꯌꯥꯎꯅꯔꯤꯁꯦ꯫ ꯖꯤꯍꯨꯗꯤꯁꯤ ꯄꯥꯉꯜ ꯅꯨꯄꯤꯒꯨꯝꯕꯅꯤ꯫ ꯃꯀꯣꯛꯇ ꯐꯤ ꯀꯨꯞꯇꯖꯥꯠꯅꯤ ꯖꯤꯍꯨꯗꯤ ꯅꯨꯄꯤꯁꯤ꯫ ꯅꯤꯄꯥ ꯅꯍꯥ ꯂꯩꯕ ꯃꯐꯝꯗ ꯂꯝꯖꯥꯎ ꯁꯣꯔꯣꯛꯇ ꯃꯀꯣꯛꯇ ꯐꯤ ꯀꯨꯞꯇꯅ ꯆꯠꯂꯗꯤ ꯆꯩꯔꯥꯛ ꯐꯪꯗꯣꯏꯅꯤ ꯑꯗꯨ ꯅꯨꯄꯤ꯫ ꯃꯗꯨ ꯃꯔꯤꯌꯥꯝꯅ ꯈꯪꯗꯕ ꯅꯠꯇꯦ꯫ ꯅꯨꯄꯤ ꯑꯣꯏꯕꯤꯒꯤꯗꯃꯛꯇꯗꯤ ꯁꯝꯗꯒꯤ ꯍꯦꯟꯅ ꯃꯔꯨ ꯑꯣꯏꯕꯁꯤꯕꯨ ꯀꯔꯤ ꯂꯩꯔꯤꯕꯒꯦ? ꯁꯝꯁꯤ ꯐꯖꯅꯕ ꯃꯣꯏꯅ ꯍꯣꯠꯅꯔꯤꯕ, ꯃꯃꯥꯡꯉꯩꯗꯗꯤ ꯆꯦꯡꯍꯤ ꯐꯝꯕꯥꯜ ꯂꯥꯡꯕ ꯀꯥꯏꯅ ꯆꯦꯡ ꯃꯍꯤꯗ ꯀꯔꯤ ꯀꯩꯅꯣ ꯍꯥꯞꯆꯤꯜꯂꯒ ꯐꯨꯠꯂꯒ ꯃꯅꯝ ꯅꯨꯡꯁꯤꯅ ꯆꯦꯡꯍꯤꯒ ꯇꯩꯔꯝꯃꯤ꯫ ꯍꯧꯖꯤꯛ ꯃꯇꯝꯗ ꯁꯦꯝꯄꯨ ꯑꯇꯥꯡ ꯑꯇꯥꯡꯕ ꯃꯌꯥꯝ ꯊꯣꯛꯑꯝꯃꯅꯤ, ꯑꯩ ꯈꯪꯗꯦ꯫ ꯁꯝꯁꯤ ꯌꯥꯝ ꯃꯔꯨ ꯑꯣꯏꯕꯅꯤ꯫ ꯃꯣꯏꯅ ꯁꯝꯁꯤ ꯁꯦꯝꯖꯔꯤꯕꯅꯤ, ꯖꯣꯇꯣꯟ ꯇꯧꯖꯔꯤꯕꯅꯤ꯫ ꯈ꯭ꯋꯥꯏꯗꯒꯤ ꯍꯦꯟꯅ ꯃꯔꯨ ꯑꯣꯏꯕꯅꯤ, ꯀꯣꯛꯇ ꯍꯧꯕꯁꯨ ꯑꯣꯏꯕ꯫ ꯃꯗꯨꯃꯛꯅ ꯄ꯭ꯔꯚꯨꯒꯤ ꯈꯣꯡꯁꯦ ꯃꯥꯅ ꯇꯩꯊꯣꯛꯄꯤ꯫ ꯃꯥ ꯈꯪꯉꯤ, ꯖꯤꯍꯨꯗꯤ ꯀꯩꯔꯣꯏ ꯂꯩꯀꯥꯏ ꯂꯥꯛꯑꯒ ꯎꯔꯗꯤ ꯑꯩꯅ ꯇꯧꯔꯤꯁꯦ ꯑꯣꯛꯇꯕꯤꯅꯤ ꯍꯥꯏꯒꯅꯤ, ꯐꯠꯇꯕꯤꯅꯤ ꯍꯥꯏꯒꯅꯤ, ꯁꯃꯥꯖꯀꯤ ꯄꯜ ꯂꯥꯜꯂꯕ ꯅꯨꯄꯤꯅꯤ ꯍꯥꯏꯒꯅꯤ, ꯑꯩꯕꯨ ꯆꯩꯔꯥꯛ ꯄꯤꯒꯦ ꯍꯥꯏꯒꯅꯤ꯫ ꯃꯥ ꯈꯪꯗꯕ ꯅꯠꯇꯦ, ꯂꯣꯏ ꯈꯪꯉꯤ꯫ ꯑꯗꯨꯕꯨ ꯅꯤꯡꯊꯧꯁꯤꯡꯒꯤ ꯅꯤꯡꯊꯧ ꯄ꯭ꯔꯚꯨꯒꯤ ꯊꯧꯒꯜꯁꯤ ꯑꯩ ꯑꯩꯒꯤ ꯑꯄꯥꯝꯕ ꯃꯇꯨꯡ ꯏꯟꯅ ꯇꯧꯔꯒꯦ ꯍꯥꯏꯅ ꯃꯔꯤꯌꯥꯝꯅ ꯄ꯭ꯔꯚꯨ ꯖꯤꯁꯨꯒꯤ ꯈꯣꯡꯗ ꯊꯥꯎ ꯍꯩꯕꯤꯕꯅꯤ꯫ ꯑꯩ ꯑꯦꯄ꯭ꯂꯤꯀꯦꯁꯟꯁꯤ ꯌꯥꯝ ꯍꯥꯏꯔꯔꯣꯏ꯫ ꯃꯔꯤꯌꯥꯝ ꯑꯗꯨꯃꯥꯏꯅ ꯇꯧꯕꯅꯤꯅ ꯑꯩꯈꯣꯏ ꯑꯗꯨꯃꯥꯏꯅ ꯇꯧꯁꯤ, ꯅꯪ ꯑꯗꯨꯃꯥꯏꯅ ꯇꯧ, ꯅꯣꯏ ꯑꯗꯨꯃꯥꯏꯅ ꯇꯧ ꯍꯥꯏꯅ ꯍꯥꯏꯔꯔꯣꯏ꯫ ꯏꯁꯥꯅ ꯑꯗꯨꯝ ꯈꯟꯁꯤꯀꯣ꯫ ꯑꯔꯣꯏꯕ ꯑꯣꯏꯅ ꯑꯩꯅ ꯍꯥꯏꯖꯅꯤꯡꯕꯗꯤ, ꯉꯁꯥꯏ ꯑꯩꯈꯣꯏꯅ ꯄꯥꯊꯣꯛꯄꯗ ꯌꯥꯎꯈꯤꯕꯗꯣ, ꯁꯦꯕꯣꯛ 12ꯒꯤ ꯃꯔꯛꯇ ꯑꯃꯈꯛ ꯌꯥꯎꯕꯗꯣ, ꯖꯤꯍꯨꯗꯥ ꯏꯁꯀꯥꯔꯤꯌꯣꯠ ꯀꯧꯕ ꯅꯤꯄꯥ ꯑꯃ ꯌꯥꯎꯕ꯫ ꯃꯥꯅ ꯃꯨꯔꯨꯝ ꯃꯨꯔꯨꯝ ꯁꯣꯟꯕꯩ ꯋꯥꯅꯤ꯫ ꯑꯁꯨꯛ ꯃꯃꯜ ꯂꯨꯕ ꯊꯥꯎꯁꯤꯕꯨ ꯃꯥꯅ ꯍꯩꯗꯣꯛꯑꯗꯅ, ꯈꯣꯡꯗꯒ ꯍꯩꯖꯤꯜꯂꯗꯅ, ꯁꯤ ꯗꯤꯅꯥꯔ 300 ꯄꯤ ꯌꯣꯟꯊꯣꯛꯑꯒ ꯂꯥꯏꯔꯕꯁꯤꯡꯗ ꯄꯤꯔꯗꯤ ꯀꯌꯥꯝ ꯀꯥꯟꯅꯗꯣꯏꯅꯣ, ꯀꯌꯥꯝ ꯐꯗꯣꯏꯅꯣ ꯍꯥꯏ꯫ ꯖꯣꯍꯥꯟꯅ ꯏꯔꯝꯃꯤ꯫ ꯖꯣꯍꯥꯟꯅ ꯍꯥꯏ, ꯃꯥ ꯂꯥꯏꯔꯕꯁꯤꯡꯕꯨ ꯅꯨꯡꯁꯤꯕꯩ ꯅꯠꯇꯦ, ꯃꯥꯗꯤ ꯇ꯭ꯔꯦꯖꯔꯔꯅꯤ, ꯃꯥ ꯍꯨꯔꯥꯟꯕꯅꯤ꯫ ꯄ꯭ꯔꯚꯨ ꯖꯤꯁꯨꯒ ꯃꯥꯒꯤ ꯁꯦꯕꯣꯛꯁꯤꯡꯒ ꯊꯧꯒꯜ ꯀꯣꯏꯆꯠ ꯆꯠꯄꯗꯨꯒꯤ ꯁꯦꯟꯁꯤꯡꯗꯣ ꯃꯥꯅ ꯂꯣꯏ ꯄꯥꯏꯕꯅꯤ꯫ ꯑꯗꯩ ꯃꯥ ꯂꯧꯔ ꯂꯧꯔ ꯁꯤꯖꯤꯟꯅꯕ, ꯃꯗꯨ ꯂꯧꯅꯕ ꯃꯥꯅ ꯍꯥꯏꯔꯤꯅꯤ ꯁꯤꯒ ꯍꯥꯏꯈꯤ꯫ ꯃꯌꯥꯝ ꯄꯥꯖꯩ, ꯍꯨꯔꯥꯟꯕ꯫ ꯏꯆꯤꯟ ꯏꯅꯥꯎꯁꯥ, ꯑꯩꯈꯣꯏꯅ ꯏꯁꯣꯔ ꯈꯨꯔꯨꯝꯕ ꯃꯇꯝꯁꯤꯗ ꯃꯨꯔꯨꯝ ꯃꯨꯔꯨꯝ ꯁꯣꯟꯕ ꯃꯤ ꯌꯥꯎꯕ꯭ꯔꯥ? ꯑꯩꯈꯣꯏꯒꯤ ꯏꯃꯨꯡꯗꯁꯨ ꯃꯨꯔꯨꯝ ꯃꯨꯔꯨꯝ ꯁꯣꯟꯕ ꯃꯤ ꯌꯥꯎꯕ꯭ꯔꯥ? ꯑꯩꯈꯣꯏꯅ ꯇꯥꯏꯠ ꯀꯠꯂꯤꯀꯣ꯫ ꯇꯥꯏꯠꯁꯤ ꯌꯥꯝ ꯃꯔꯨ ꯑꯣꯏꯕꯅꯤ꯫ ꯏꯁꯣꯔꯅꯗꯤ ꯃꯂꯈꯤꯒꯤ ꯂꯥꯏꯔꯤꯛꯇ ꯑꯩꯈꯣꯏꯅ ꯎꯕꯗꯣ, ꯇꯥꯏꯠ ꯄꯤꯗꯕ ꯃꯤꯗꯤ ꯏꯁꯣꯔꯒꯤ ꯃꯔꯨꯟ ꯍꯨꯔꯥꯟꯕꯅꯤ꯫ ꯇꯥꯏꯠ ꯆꯨꯝꯅ ꯄꯤꯗꯕ ꯃꯤꯁꯦ ꯂꯣꯏ ꯍꯨꯔꯥꯟꯕ ꯉꯥꯛꯇꯅꯤ꯫ ꯕꯥꯏꯕꯜꯅ ꯍꯥꯏꯅꯤ, ꯑꯩꯅ ꯍꯥꯏꯕ ꯅꯠꯇꯦ꯫ ꯑꯗꯨꯏꯗꯨꯗ ꯇꯥꯏꯠ ꯄꯤꯕ ꯍꯥꯏꯁꯦ ꯍꯨꯔꯥꯜꯂ ꯄꯤ ꯌꯥꯄꯣꯟꯇꯦꯀꯣ, ꯏꯆꯤꯟ ꯏꯅꯥꯎꯁꯦ꯫ ꯑꯩꯒꯤ ꯄꯨꯛꯅꯤꯡ ꯂꯩꯕꯗ ꯑꯗꯨꯝ ꯇꯧꯕꯤꯌꯨ꯫ ꯑꯗꯨꯕꯨ ꯁꯤꯡꯂꯨꯞꯀꯤ ꯇꯝꯕꯤꯕꯒꯤ ꯃꯇꯨꯡ ꯏꯟꯅꯗꯤ ꯏꯃꯨꯡ ꯃꯅꯨꯡꯗ ꯄꯤꯗꯣꯏꯅꯤ꯫ ꯂꯅꯥꯏ ꯑꯣꯏꯅꯁꯨ ꯄꯤ ꯌꯥꯗꯦ꯫ ꯑꯩꯅ ꯁꯤꯜꯆꯔ ꯄꯥꯁꯇꯣꯔꯦꯠꯇ ꯂꯥꯛꯈꯤꯕ ꯃꯇꯝꯗ ꯏꯃꯨꯡ ꯑꯃꯗ ꯈꯥꯝ ꯑꯍꯨꯝ ꯃꯔꯤꯒ ꯁꯤꯖꯤꯟꯅꯕ ꯂꯩꯔꯝꯃꯤ꯫ ꯆꯨꯝꯊꯣꯛꯄꯗ ꯆꯍꯤ 2 ꯆꯪꯈꯤ꯫ ꯆꯨꯝꯊꯣꯛꯑꯝꯕ ꯑꯩ ꯁꯣꯝꯗ ꯑꯃꯨꯛ ꯂꯥꯛꯏ꯫ ꯃꯔꯝꯗꯤ ꯑꯩꯈꯣꯏꯒꯤ ꯈ꯭ꯔꯤꯁꯇꯥꯟ ꯐꯦꯃꯤꯂꯤ ꯍꯥꯏꯕꯁꯤ ꯌꯥꯝ ꯃꯔꯨ ꯑꯣꯏꯕꯅꯤ, ꯈ꯭ꯔꯤꯁꯇꯥꯟ ꯏꯃꯨꯡ ꯃꯅꯨꯡ ꯍꯥꯏꯕꯁꯤ ꯌꯥꯝ ꯃꯔꯨ ꯑꯣꯏꯕꯅꯤ꯫ ꯏꯃꯨꯡ ꯃꯅꯨꯡ ꯂꯤꯡꯖꯦꯜ ꯃꯥꯟꯅꯅ ꯄꯨꯟꯅ ꯂꯩꯅ, ꯄꯨꯟꯅ ꯊꯧꯒꯜ ꯇꯧꯃꯤꯟꯅꯕ ꯌꯥꯔꯤꯗꯕ ꯇꯣꯉꯥꯟ ꯆꯥꯕꯤꯁꯨ ꯌꯥꯗꯦ, ꯇꯣꯉꯥꯟꯅ ꯁꯨꯝ ꯂꯩꯈ꯭ꯔꯒꯗꯤ ꯌꯥꯗꯦ꯫ ꯇꯥꯏꯞꯀꯤ ꯈꯥꯎ ꯑꯅꯤ ꯁꯨꯕ ꯌꯥꯗꯦ꯫ ꯏꯃꯨꯡ ꯑꯃꯗ ꯁꯦꯟ ꯇꯥꯟꯕ ꯃꯤ ꯃꯌꯥꯝ ꯂꯩꯔꯁꯨ, ꯌꯨꯝꯕꯨꯔꯦꯝꯕꯗꯨꯒꯤ ꯃꯃꯤꯡꯗ ꯇꯥꯏꯞ ꯀꯠꯀꯗꯧꯕ꯫ ꯃꯇꯩ ꯃꯅꯥꯎ ꯊꯕꯛ ꯇꯧꯕ ꯑꯣꯏꯔꯁꯨ, ꯃꯄꯨꯔꯣꯏꯕꯒꯤ ꯃꯤꯡꯗ ꯇꯥꯏꯞ ꯀꯠꯀꯅꯤ, ꯃꯈꯣꯏ ꯑꯅꯤꯃꯛꯀꯤ ꯇꯥꯏꯞꯇꯨꯒ ꯍꯥꯞꯀꯅꯤ꯫ ꯏꯃꯨꯡ ꯃꯅꯨꯡ ꯑꯣꯏꯅ ꯑꯩꯈꯣꯏꯅ ꯀꯠꯄꯁꯤꯗ, ꯃꯄꯨꯔꯣꯏꯕꯗꯤ ꯇꯥꯏꯞ ꯆꯥꯡ ꯆꯨꯝꯅ ꯀꯠꯅꯤꯡꯉꯒ ꯃꯥꯏ ꯅꯨꯄꯤꯅ ꯃꯨꯔꯨꯝ ꯃꯨꯔꯨꯝ ꯁꯣꯟꯕ ꯏꯃꯨꯡ ꯂꯩꯕ꯭ꯔꯥ? ꯅꯪꯅ ꯇꯥꯏꯞ ꯐꯖꯅ ꯆꯨꯝꯅ ꯀꯠꯅꯤꯡꯉꯒ ꯅꯪꯒꯤ ꯅꯨꯄꯤꯅ ꯃꯨꯔꯨꯝ ꯃꯨꯔꯨꯝ ꯁꯣꯟꯕ꯭ꯔꯥ? ꯃꯥꯗꯨ ꯍꯧꯖꯤꯛꯀꯤ ꯃꯇꯝꯒꯤ ꯖꯨꯍꯨꯗꯥ ꯏꯁꯀꯥꯔꯤꯌꯣꯠ꯫ ꯅꯪꯅ ꯇꯥꯏꯞ ꯆꯨꯝꯅ ꯄꯤꯅꯤꯡꯉꯒ ꯅꯄꯨꯔꯣꯏꯕꯅ ꯃꯨꯔꯨꯝ ꯃꯨꯔꯨꯝ ꯁꯣꯟꯕ꯭ꯔꯥ? ꯑꯗꯨꯒꯨꯝꯕ ꯃꯄꯨꯔꯣꯏꯕꯗꯣ ꯍꯧꯖꯤꯛꯀꯤ ꯖꯨꯒ ꯑꯁꯤꯒꯤ ꯖꯤꯍꯨꯗꯥ ꯏꯁꯀꯥꯔꯤꯌꯣꯠ, ꯍꯨꯔꯥꯟꯕ, ꯄ꯭ꯔꯚꯨ ꯌꯤꯁꯨ ꯈ꯭ꯔꯤꯁꯇꯕꯨ ꯂꯨꯄꯥ 30ꯗ ꯌꯣꯟꯊꯣꯛꯈꯤꯕ ꯅꯤꯄꯥ ꯑꯗꯨꯅꯤ꯫ ꯑꯗꯨꯝ ꯍꯥꯏꯅ ꯑꯩꯅ ꯇꯥꯏꯞꯇ ꯍꯥꯏꯕ ꯋꯥꯅꯤ꯫ ꯑꯩꯈꯣꯏꯅ ꯇꯧꯕ ꯊꯧꯒꯜ ꯈꯨꯗꯤꯡꯃꯛꯇ ꯑꯩꯈꯣꯏꯅ ꯏꯁꯣꯔ ꯈꯨꯔꯨꯝꯖꯕ ꯑꯣꯏ, ꯀꯅꯥ ꯀꯅꯥꯒꯨꯝꯕ ꯏꯃꯨꯡꯗꯗꯤ ꯐꯦꯃꯤꯂꯤ ꯗꯤꯚꯣꯁꯟ ꯇꯧꯕꯗꯁꯨ ꯃꯨꯔꯨꯝ ꯃꯨꯔꯨꯝ ꯁꯣꯟꯕ ꯌꯥꯎꯅꯔꯤꯕ꯫ ꯑꯉꯛꯄ ꯅꯠꯇ꯭ꯔꯥ? ꯑꯗꯨ ꯐꯕ ꯊꯕꯛꯇ ꯇꯧꯁꯤ, ꯑꯗꯨ ꯅꯨꯡꯉꯥꯏꯕ ꯊꯕꯛꯇ ꯇꯧꯁꯤ ꯍꯥꯏꯔꯒ ꯃꯨꯔꯨꯝ ꯃꯨꯔꯨꯝ ꯁꯣꯟꯕ ꯌꯥꯎꯋꯤ꯫ ꯑꯗ ꯏꯁꯣꯔꯗ ꯄꯣꯠ ꯀꯠꯄ, ꯕꯖꯦꯠ ꯑꯩꯈꯣꯏ ꯏꯃꯨꯡꯗꯒꯤ ꯑꯁꯨꯛ ꯑꯁꯥ ꯇꯧꯔꯦ, ꯃꯌꯥꯝ ꯂꯩꯗꯅ, ꯅꯍꯥꯔꯨꯞꯀꯤ, ꯅꯨꯄꯤꯒꯤ, ꯑꯗꯨꯒꯤ ꯑꯗꯥꯒꯤ ꯇꯧꯔꯛꯄ ꯃꯇꯝꯁꯤꯗ ꯏꯃꯨꯡ ꯑꯃꯒꯤ ꯃꯤ ꯈꯥꯏꯕꯣꯛ ꯑꯃꯅ ꯌꯥꯝ ꯄꯤꯅꯤꯡꯕ, ꯈꯥꯏꯕꯣꯛ ꯑꯃꯅ ꯃꯨꯔꯨꯝ ꯃꯨꯔꯨꯝ ꯁꯣꯟꯕꯁꯨ ꯂꯩꯕ ꯌꯥꯎꯋꯤ꯫ ꯑꯗꯨꯒꯨꯝꯕ ꯃꯨꯔꯨꯝ ꯃꯨꯔꯨꯝ ꯁꯣꯟꯕꯗꯣ, ꯑꯗꯨꯒꯨꯝꯕ ꯃꯨꯔꯨꯝ ꯃꯨꯔꯨꯝ ꯁꯣꯟꯕ ꯀꯅꯥꯒꯨꯝꯕ ꯀꯅꯥꯒꯨꯝꯕꯤ ꯉꯁꯤ ꯌꯥꯎꯔꯗꯤ, ꯑꯗꯨꯒꯨꯝꯕ ꯃꯨꯔꯨꯝ ꯃꯨꯔꯨꯝ ꯁꯣꯟꯕꯁꯦ ꯃꯔꯤꯌꯥꯝꯒꯤ ꯋꯥꯔꯤ ꯑꯁꯤꯗꯒꯤ ꯃꯥꯗꯨ ꯖꯤꯍꯨꯗꯥ ꯏꯁꯀꯥꯔꯤꯌꯣꯠꯅꯤ ꯍꯥꯏꯕꯁꯤ ꯑꯩꯈꯣꯏꯅ ꯈꯪꯃꯤꯟꯅꯁꯤ꯫ ꯑꯩꯈꯣꯏ ꯀꯅꯥꯅꯕꯨ ꯄ꯭ꯔꯚꯨ ꯍꯥꯠꯄ ꯃꯤ ꯑꯣꯏꯅꯤ? ꯑꯩꯈꯣꯏ ꯀꯅꯥꯅ ꯄ꯭ꯔꯚꯨ ꯌꯤꯁꯨꯕꯨ ꯂꯨꯄꯥ 30ꯗ ꯌꯣꯟꯊꯣꯛꯄ ꯃꯤ ꯑꯣꯏ? ꯀꯅꯥꯝ ꯑꯣꯏꯅꯤꯡꯉꯝꯃꯣꯏ꯫ ꯑꯗꯨꯅ ꯖꯤꯍꯨꯗꯥ ꯏꯁꯀꯥꯔꯤꯌꯣꯠ ꯑꯩꯈꯣꯏ ꯑꯣꯏꯔꯔꯣꯏꯁꯤ꯫ ꯂꯤꯡꯖꯦꯜ ꯃꯥꯟꯅꯅ, ꯄꯨꯛꯅꯤꯡ ꯄꯨꯛꯆꯦꯜ ꯑꯃꯠꯇ ꯑꯣꯏꯅ, ꯅꯤꯡꯊꯧꯁꯤꯡꯒꯤ ꯅꯤꯡꯊꯧ, ꯄꯨꯔꯣꯍꯤꯠꯁꯤꯡꯒꯤ ꯄꯨꯔꯣꯍꯤꯠ, ꯑꯩꯈꯣꯏꯒꯤ ꯊꯋꯥꯏꯁꯨ ꯍꯛꯆꯥꯡꯁꯨ ꯂꯣꯏꯅ ꯀꯟꯕꯤꯕ ꯉꯝꯕ ꯏꯕꯨꯡꯉꯣ ꯃꯉꯣꯟꯗ ꯂꯤꯡꯖꯦꯜ ꯃꯥꯟꯅꯅ ꯑꯩꯈꯣꯏꯅ ꯀꯠꯃꯤꯟꯅꯁꯤ꯫ ꯑꯩꯈꯣꯏ ꯏꯁꯣꯔ ꯈꯨꯔꯨꯝꯁꯤ, ꯆꯤꯟꯇꯅ ꯅꯠꯇꯅ ꯊꯕꯛ ꯌꯥꯎꯅ ꯑꯩꯈꯣꯏꯅ ꯈꯨꯔꯨꯝꯁꯤ꯫ ꯇꯥꯏꯕꯪ ꯄꯥꯟꯕꯒꯤ ꯅꯤꯡꯊꯧꯁꯤꯡꯁꯤꯅ ꯑꯩꯈꯣꯏꯒꯤ ꯊꯋꯥꯏ ꯀꯟꯕꯤꯕ ꯉꯝꯕ꯭ꯔꯣ? ꯉꯝꯃꯣꯏ꯫ ꯄ꯭ꯔꯚꯨ ꯖꯤꯁꯨ ꯈ꯭ꯔꯤꯁꯇꯅꯗꯤ ꯊꯋꯥꯏꯁꯨ ꯍꯛꯆꯥꯡꯁꯨ ꯀꯟꯕꯤꯕ ꯉꯝꯃꯤ꯫ ꯑꯩꯈꯣꯏꯕꯨ ꯅꯍꯥꯟꯅ ꯀꯟꯕꯤꯈ꯭ꯔꯦ꯫ ꯀꯟꯕꯤꯕꯒꯤ ꯊꯕꯛ ꯑꯗꯨ ꯃꯥꯅ ꯃꯄꯨꯡ ꯐꯥꯅ ꯇꯧꯕꯤꯈ꯭ꯔꯦ꯫ ꯏꯂꯥꯏ ꯂꯥꯏꯅ ꯇꯧꯕ ꯅꯠꯇꯦ꯫ ꯊꯋꯥꯏꯅ ꯄꯣꯟꯊꯥ ꯑꯣꯏꯅ ꯄꯤꯗꯨꯅ, ꯏꯀꯥꯏꯕ ꯈꯥꯡꯗꯨꯅ, ꯆꯩꯅꯥꯈꯣꯟ ꯈꯥꯡꯗꯨꯅ, ꯀꯔꯦꯝꯅꯕ ꯀꯌꯥ ꯈꯥꯡꯗꯨꯅ, ꯃꯃꯥꯏꯗ ꯇꯤꯟ ꯁꯤꯠꯆꯤꯟꯕꯤꯕ ꯈꯥꯡꯗꯨꯅ, ꯃꯤꯅ ꯈ꯭ꯋꯥꯏꯗꯒꯤ ꯀꯤꯅꯔꯤꯕ ꯇꯝꯊꯤꯔꯕ ꯀ꯭ꯔꯣꯁ ꯑꯗꯨꯗ, ꯎ ꯀꯥꯔꯟ ꯑꯗꯨꯗ ꯃꯥꯕꯨ ꯌꯥꯟꯕꯤꯕ ꯃꯁꯥꯗꯒꯤ ꯁꯤꯟꯊꯔꯛꯄ ꯏ, ꯇꯤꯡꯈꯪꯒꯤ ꯂꯨꯍꯨꯞ ꯎꯞꯄꯤꯗꯨꯅ, ꯑꯩꯈꯣꯏꯕꯨ ꯃꯁꯥꯗꯒꯤ ꯁꯤꯟꯊꯔꯛꯄ ꯏꯅ ꯆꯥꯝꯊꯣꯛꯄꯤꯔꯒ ꯑꯩꯈꯣꯏꯒꯤ ꯊꯋꯥꯏ ꯀꯟꯕꯤꯔꯤꯕ ꯄ꯭ꯔꯚꯨ ꯌꯤꯁꯨ ꯈ꯭ꯔꯤꯁꯇꯅꯤ꯫ ꯃꯉꯣꯟꯗꯅꯤ ꯑꯩꯈꯣꯏꯅ ꯀꯠꯇꯣꯏꯁꯦ꯫ ꯏꯆꯤꯟ ꯏꯅꯥꯎꯁꯥ, ꯑꯩꯈꯣꯏ ꯌꯥꯝ ꯀꯠꯂꯤ, ꯑꯩ ꯈꯪꯉꯤ꯫ ꯑꯩꯈꯣꯏ ꯀꯥꯕꯨꯒꯟꯖ ꯄꯥꯁꯇꯔ ꯌꯥꯝ ꯀꯠꯂꯤ꯫ 2019ꯗ ꯑꯩꯅ ꯂꯥꯛꯄꯗ ꯐꯪꯈꯤꯕ ꯏꯍꯥꯟ ꯍꯥꯟꯕ ꯐꯥꯏꯅꯥꯟꯁ ꯔꯤꯄꯣꯔꯠꯇꯨꯗꯒꯤ ꯍꯟꯗꯛꯀꯤꯗꯨ ꯌꯥꯝ ꯍꯦꯟꯒꯠꯂꯦ꯫ ꯃꯁꯤ ꯃꯤ ꯑꯃꯅ ꯇꯧꯕ ꯅꯠꯇꯦ, ꯑꯩꯈꯣꯏ ꯃꯌꯥꯝ ꯄꯨꯟꯅ ꯇꯧꯃꯤꯟꯅꯔꯤꯕꯅꯤ꯫ ꯏꯃꯨꯡ ꯃꯅꯨꯡ ꯈꯨꯗꯤꯡꯃꯛꯀꯤ ꯗꯥꯟ ꯈꯨꯗꯣꯜ ꯂꯩꯔꯤꯕꯅꯤ ꯃꯁꯤꯗ꯫ ꯑꯩꯈꯣꯏ ꯂꯣꯏꯅ ꯈꯪꯉꯤ꯫ ꯑꯗꯨꯕꯨ ꯑꯃꯨꯛꯁꯨ ꯍꯟꯅ ꯋꯥꯈꯜ ꯇꯧꯃꯤꯟꯅꯁꯤ꯫ ꯑꯩꯈꯣꯏ ꯏꯁꯣꯔ ꯈꯨꯔꯝꯃꯤ, ꯃꯔꯤꯌꯥꯝꯒꯨꯝꯅ ꯈꯨꯔꯝꯃꯤ ꯍꯥꯏꯅ ꯑꯩꯈꯣꯏ ꯄꯣꯡꯅ ꯍꯥꯏꯕ ꯉꯝꯂꯒꯗ꯭ꯔꯥ? ꯅꯣꯡꯃꯥꯏꯖꯤꯡ ꯈꯨꯗꯤꯡ ꯏꯁꯣꯔ ꯈꯨꯔꯝꯃꯤ, ꯆꯨꯝꯃꯤ꯫ ꯑꯗꯨ ꯃꯔꯤꯌꯥꯝꯒꯨꯝꯅ ꯊꯕꯛ ꯌꯥꯎꯅ ꯏꯁꯣꯔ ꯈꯨꯔꯝꯃꯤ꯫ ꯏꯁꯣꯔ ꯈꯨꯔꯝꯕꯗ ꯁꯃꯥꯖꯀꯤ ꯄꯜ ꯂꯥꯟꯊꯣꯛꯑꯒ ꯆꯠꯄ ꯑꯩ ꯀꯤꯗꯦ꯫ ꯃꯤꯅ ꯉꯥꯡꯅꯤꯡꯕ ꯉꯥꯡꯅꯁꯅꯨ, ꯀꯩꯔꯣꯏ ꯂꯩꯀꯥꯏꯅ ꯍꯥꯏꯅꯤꯡꯕ ꯍꯥꯏꯖꯁꯅꯨ꯫ ꯑꯩꯅ ꯊꯧꯒꯜ ꯆꯠꯄꯗ ꯅꯨꯄꯤꯅ ꯀꯣꯏꯌꯣꯝ ꯄꯨ ꯄꯨꯅ, ꯕꯦꯗꯤꯡ ꯄꯨ ꯄꯨꯅ ꯆꯠꯂꯤꯁꯤ ꯌꯦꯡꯉꯨꯅꯦ, ꯁꯤ ꯑꯣꯛꯇꯕꯤ ꯑꯣꯏꯔꯝꯒꯅꯤ, ꯃꯣꯏ ꯈ꯭ꯔꯤꯁꯇꯥꯟꯁꯤꯡꯁꯦ ꯍꯥꯏꯅ ꯍꯥꯏꯒꯦ ꯍꯥꯏꯖꯁꯅꯨ꯫ ꯁꯃꯥꯖꯀꯤ ꯄꯜꯅ ꯄ꯭ꯔꯚꯨ ꯌꯤꯁꯨ ꯈ꯭ꯔꯤꯁꯇꯕꯨ ꯑꯩꯅ ꯅꯨꯡꯁꯤꯖꯕ, ꯃꯥꯒꯤ ꯊꯧꯒꯜ ꯇꯧꯖꯕ, ꯃꯉꯣꯟꯗ ꯀꯠꯊꯣꯛꯆꯕꯁꯤꯗ ꯑꯊꯤꯡꯕ ꯑꯣꯏꯍꯜꯂꯔꯣꯏꯁꯤ꯫ ꯅꯤꯡꯇꯝꯅ ꯃꯥꯒꯤ ꯊꯧꯒꯜ ꯇꯧꯖꯅꯅꯕ ꯊꯋꯥꯏ ꯑꯁꯦꯡꯕ ꯑꯩꯈꯣꯏꯗ ꯄꯤꯅꯔꯤꯕꯅꯤ꯫ ꯊꯋꯥꯏꯅ ꯊꯕꯛ ꯇꯧꯔꯤꯕꯒꯤ ꯃꯇꯨꯡ ꯏꯟꯅ, ꯆꯤꯡꯕꯤꯕꯒꯤ ꯃꯇꯨꯡ ꯏꯟꯅ ꯄ꯭ꯔꯚꯨꯒꯤ ꯊꯧꯒꯜ ꯇꯧꯁꯤ꯫ ꯏꯁꯣꯔꯅ ꯑꯩꯈꯣꯏ ꯃꯌꯥꯝꯒꯤꯗꯃꯛꯇ ꯕꯣꯔ ꯄꯤꯅꯕꯤꯕ ꯑꯣꯏꯁꯅꯨ꯫